ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯀꯩ ꯇꯣꯡꯕ ꯃꯥꯏꯕ ꯍꯥꯏꯔꯤꯕ ꯋꯥꯔꯤ ꯑꯗꯨꯒꯤ 14ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯃꯇꯧ ꯑꯁꯨꯝꯅ ꯑꯃꯥꯏꯕ ꯆꯤꯡꯈꯩ ꯉꯥꯛꯄꯅ ꯏꯉꯛ ꯉꯛꯆꯕ ꯑꯗꯨꯗ ꯂꯩꯔꯤꯕ ꯑꯃꯥꯏꯕ ꯑꯗꯨꯅ, "ꯇꯥꯎ, ꯑꯩ ꯍꯥꯏꯒꯦ꯫ ꯅꯪꯅ ꯍꯥꯏꯈꯤꯕꯗꯨ ꯃꯍꯥꯛꯁꯤ ꯍꯦꯂꯣꯏꯁꯤꯡꯅ ꯄꯨꯊꯣꯛꯂꯕ ꯃꯇꯨꯡꯗ ꯉꯥꯎꯅ ꯐꯩꯅ ꯅꯥꯍꯜꯂꯒ ꯁꯤꯍꯟꯈ꯭ꯔꯦ ꯍꯥꯏꯕ ꯅꯠꯇ꯭ꯔꯣ? ꯍꯧꯖꯤꯛ ꯃꯍꯥꯛ ꯌꯥꯝꯅ ꯅꯨꯡꯉꯥꯏꯅ ꯍꯦꯂꯣꯏꯁꯤꯡ ꯑꯗꯨꯒ ꯂꯩꯔꯤ꯫" ꯑꯁꯨꯝꯅ ꯑꯃꯥꯏꯕ ꯑꯗꯨꯅ ꯆꯤꯡꯈꯩ ꯉꯥꯛꯄꯗ ꯊꯣꯛꯈ꯭ꯔꯕ ꯊꯧꯗꯣꯛꯁꯤꯡ ꯑꯗꯣ ꯋꯥꯔꯤ ꯃꯊꯪ ꯃꯊꯪ ꯂꯤꯔꯛꯂꯤ꯫ ꯑꯃꯥꯏꯕ ꯆꯤꯡꯈꯩ ꯉꯥꯛꯄꯅ ꯍꯦꯂꯣꯏꯁꯤꯡ ꯑꯗꯨ ꯊꯥꯈ꯭ꯔꯕ ꯃꯇꯨꯡ, ꯆꯔꯥꯏꯈꯣꯟꯕꯕꯨ ꯑꯍꯤꯡ ꯑꯗꯨꯗ ꯄꯨꯊꯣꯛꯈ꯭ꯔꯕ ꯃꯇꯨꯡꯗ, ꯆꯔꯥꯏꯈꯣꯟꯕ ꯑꯄꯪꯕꯃꯛꯇꯤ ꯅꯠꯇꯕꯅꯤꯅ ꯃꯍꯥꯛꯀ ꯆꯠꯃꯤꯟꯅꯔꯤꯕꯁꯦ ꯍꯦꯂꯣꯏꯅꯤ ꯍꯥꯏꯕ ꯈꯪꯂꯛꯈꯤ꯫ ꯍꯅꯨꯕꯤ ꯑꯗꯨꯅ ꯃꯥꯡ ꯑꯣꯏꯔꯞꯅ ꯆꯠꯂꯤ꯫ ꯍꯅꯨꯕꯤ ꯑꯗꯨꯒꯤ ꯃꯁꯨꯅꯤ ꯍꯥꯏꯔꯤꯕ ꯂꯩꯁꯥꯕꯤ ꯃꯆꯥ ꯑꯗꯨꯅ ꯑꯃꯥꯏꯕ ꯆꯔꯥꯏꯈꯣꯟꯕꯒ ꯆꯠꯃꯤꯟꯅꯔꯤ꯫ ꯃꯇꯝ ꯑꯗꯨꯗ ꯆꯔꯥꯏꯈꯣꯟꯕꯅ ꯋꯥꯔꯤ ꯑꯁꯨꯝ ꯁꯥꯟꯅꯔꯛꯄꯗ ꯆꯤꯡꯅꯔꯛꯄꯗꯒꯤ ꯃꯍꯥꯛꯅ ꯂꯩꯋꯥ ꯈꯔ ꯁꯣꯟꯗꯨꯅ ꯃꯍꯥꯛꯀꯤ ꯃꯅꯥꯛꯇ ꯆꯠꯂꯤꯕ ꯍꯦꯂꯣꯏ ꯅꯨꯄꯤ ꯑꯗꯨꯒꯤ ꯃꯁꯥꯗ, ꯍꯥꯏꯕꯗꯤ ꯃꯈꯨꯠꯇ ꯇꯥꯞ ꯄꯥꯏꯔꯨꯕꯗ ꯍꯦꯂꯣꯏ ꯑꯗꯣ ꯃꯁꯥꯒꯤ ꯑꯁꯦꯡꯕ ꯁꯛꯇꯝꯗ ꯑꯣꯟꯊꯣꯔꯛꯂꯤ꯫ ꯑꯗꯨꯃ ꯇꯧꯔꯛꯄꯗꯒꯤꯗꯤ ꯍꯦꯂꯣꯏ ꯍꯅꯨꯕꯤ ꯑꯗꯨꯁꯨ ꯃꯥꯡꯈ꯭ꯔꯦ꯫ ꯑꯗꯨꯒ ꯑꯀꯣꯏꯕꯗ ꯂꯩꯀꯥꯏꯒꯤ ꯃꯤ ꯁꯥꯔꯒ ꯆꯠꯂꯝꯕꯁꯤꯡ ꯑꯗꯨꯁꯨ ꯃꯐꯝ ꯃꯔꯥꯡ ꯈꯪꯗꯅ ꯁ꯭ꯋꯥꯏ ꯁ꯭ꯋꯥꯏ ꯃꯥꯡꯅꯈ꯭ꯔꯦ꯫ ꯃꯇꯝ ꯑꯗꯨꯗ ꯆꯩꯔꯥꯏꯈꯣꯟꯕꯅ, "ꯍꯥꯏꯌꯨ, ꯅꯈꯣꯏꯅ ꯑꯩꯕꯨ ꯑꯁꯨꯝꯅ ꯄꯨꯊꯣꯛꯂꯤꯕꯁꯤꯒꯤ ꯃꯔꯝ ꯀꯔꯤꯅꯣ? ꯀꯅꯥꯅ ꯑꯩꯕꯨ ꯑꯁꯨꯝꯅ ꯇꯧꯔꯨꯆꯣ ꯍꯥꯏꯗꯨꯅ ꯊꯥꯔꯛꯄꯅꯣ?" ꯑꯗꯨꯝꯅ ꯍꯪꯂꯨꯕꯗ ꯍꯦꯂꯣꯏ ꯑꯗꯨꯅ ꯃꯉꯣꯏꯗ ꯁꯤꯟꯊꯥꯔꯛꯄ ꯑꯃꯥꯏꯕ ꯆꯤꯡꯈꯩ ꯉꯥꯛꯄꯒꯤ ꯃꯔꯝꯗ ꯂꯣꯏꯅꯃꯛ ꯍꯥꯏꯔꯦ꯫ ꯋꯥꯐꯝꯁꯤꯡ ꯑꯗꯨ ꯇꯥꯔꯨꯕꯗ ꯆꯩꯔꯥꯏꯈꯣꯟꯕꯅ, "ꯑꯣ, ꯑꯩꯗꯤ ꯃꯥꯁꯤ ꯇꯨꯃꯤꯟꯅ ꯂꯩꯈ꯭ꯔꯕꯣꯏ ꯅꯤꯡꯂꯨꯕꯅꯤ, ꯑꯗꯨꯒ ꯃꯥꯗꯤ ꯍꯧꯖꯤꯛ ꯐꯥꯎꯕ ꯊꯕꯛ ꯑꯁꯤ ꯍꯣꯡꯂꯝꯗ꯭ꯔꯤ꯫ ꯐꯩ, ꯐꯩ꯫ ꯐꯔꯦ, ꯅꯪ ꯍꯧꯖꯤꯛꯇꯤ ꯑꯩꯅ ꯐꯥꯔꯕꯅꯤꯅ ꯑꯩꯒꯤ ꯑꯣꯏꯕ ꯇꯥꯕꯅꯤ꯫ ꯀꯔꯤꯒꯨꯝꯕꯗ ꯅꯍꯥꯛꯅ ꯂꯝꯀꯦꯠ ꯂꯝꯍꯦꯟꯗꯨꯅ ꯑꯩꯒꯤ ꯏꯅꯥꯛꯇꯒꯤ ꯑꯩꯒꯤ ꯑꯌꯥꯕ ꯌꯥꯎꯗꯅ ꯆꯠꯈꯤꯕ ꯇꯥꯔꯕꯗꯤ ꯅꯪ ꯑꯋꯥꯐꯝꯗ ꯇꯥꯒꯅꯤ ꯈꯪꯉꯨ꯫" ꯑꯁꯨꯝꯅ ꯆꯩꯔꯥꯏ ꯈꯨꯟꯕꯅ ꯍꯦꯂꯣꯏ ꯑꯗꯣ ꯐꯥꯗꯨꯅ ꯁꯤꯖꯤꯟꯅꯈꯤ꯫ ꯆꯤꯡꯈꯩ ꯉꯥꯛꯄꯅ ꯀꯔꯤ ꯀꯔꯤ ꯇꯧꯔꯤ ꯍꯥꯏꯕꯗꯨꯁꯨ ꯀꯨꯞꯅ ꯃꯨꯟꯅ ꯁꯤꯟꯅꯗꯨꯅ ꯈꯪꯗꯣꯛꯈꯤ꯫ ꯍꯧꯖꯤꯛ ꯆꯤꯡꯈꯩ ꯉꯥꯛꯄꯅ ꯑꯃꯥꯏꯕ ꯌꯥꯝꯅ ꯍꯩꯕ ꯑꯁꯤꯒꯤ ꯃꯅꯥꯛꯇ ꯆꯠꯈ꯭ꯔꯦ ꯍꯥꯏꯕꯁꯦ ꯆꯩꯔꯥꯏ ꯈꯨꯟꯕꯅꯁꯨ ꯈꯪꯂꯤꯕꯅꯤ꯫ ꯐꯅ ꯀꯨꯏꯅ ꯁꯦꯟꯅꯔꯝꯃꯤ, ꯑꯗꯨꯕꯨ ꯃꯍꯥꯛꯄꯨ ꯀꯣꯏꯁꯦꯟ ꯁꯦꯟꯅꯔꯦ ꯍꯥꯏꯕꯁꯤ ꯍꯧꯖꯤꯛ ꯆꯤꯡꯈꯩ ꯉꯥꯛꯄꯅ ꯂꯥꯛꯂꯤꯕ ꯑꯃꯥꯏꯕ ꯑꯗꯨꯅ ꯍꯥꯟꯅꯅ ꯈꯪꯕꯗꯒꯤ ꯆꯩꯔꯥꯏ ꯈꯣꯟꯕꯅ ꯊꯤꯕꯗ ꯐꯪꯂꯣꯏꯗꯕ, ꯃꯥꯅ ꯌꯦꯡꯕꯗꯕꯨ ꯎꯔꯣꯏꯗꯕ ꯖꯒꯥ ꯑꯃꯗ ꯃꯍꯥꯛ ꯑꯁꯦ ꯂꯥꯛꯇꯨꯅ ꯆꯤꯡꯈꯩ ꯉꯥꯛꯄꯒ ꯎꯅꯔꯤꯕꯅꯤ꯫ ꯋꯥꯐꯝꯁꯤꯡ ꯑꯁꯤ ꯈꯪꯂꯛꯄꯗ ꯆꯤꯡꯈꯩ ꯉꯥꯛꯄꯅ, "ꯑꯣꯖꯥ, ꯑꯗꯨꯗꯤ ꯑꯩ ꯍꯧꯖꯤꯛ ꯀꯔꯤ ꯇꯧꯒꯅꯤ? ꯆꯩꯔꯥꯏ ꯈꯨꯟꯕꯕꯨ ꯀꯝꯗꯧꯅ ꯊꯤꯡꯒꯗꯧꯔꯤꯕꯅꯣ? ꯑꯩ ꯑꯁꯤꯕꯨ ꯀꯌꯥꯒꯤ ꯃꯇꯤꯛ ꯍꯩꯇ꯭ꯔꯕꯅꯣꯅꯦ?" ꯃꯇꯝ ꯑꯗꯨꯗ ꯑꯃꯥꯏꯕ ꯑꯗꯨꯅ, "ꯏꯕꯨꯡꯉꯣ ꯆꯤꯡꯈꯩ ꯉꯥꯛꯄ, ꯑꯩꯉꯣꯟꯗ ꯍꯩꯔꯤꯕ ꯃꯍꯩ ꯑꯁꯤꯗꯒꯤ ꯇꯥꯗꯅ ꯅꯍꯥꯛꯁꯨ ꯍꯩꯔꯕꯅꯤ꯫ ꯑꯗꯨꯒ ꯆꯩꯔꯥꯏ ꯈꯣꯟꯕ ꯍꯥꯏꯔꯤꯕ ꯀꯔꯤꯁꯨ ꯂꯩꯇꯕ, ꯃꯍꯩ ꯅꯤꯡꯊꯤꯅ ꯍꯩꯇꯕ ꯃꯤꯑꯣꯏ ꯑꯗꯨꯒ ꯄꯥꯟꯅꯕꯗ ꯅꯍꯥꯛꯅ ꯀꯔꯤꯒꯤ ꯅꯣꯞꯂꯤꯕꯅꯣ? ꯅꯪꯒꯤ ꯍꯩꯖꯔꯤꯕ ꯃꯍꯩ ꯄꯨꯝꯅꯃꯛ ꯑꯁꯤ ꯀꯥꯎꯊꯣꯛꯈ꯭ꯔꯕ꯭ꯔꯥ, ꯅꯠꯇ꯭ꯔꯒꯅ ꯁꯤꯖꯤꯟꯅꯕ ꯍꯩꯇ꯭ꯔꯕ꯭ꯔꯥ ꯑꯃꯗꯤ ꯇꯧꯔꯦ꯫ ꯑꯩ ꯍꯥꯏꯒꯦ ꯃꯨꯟꯅ ꯇꯥꯎ꯫ ꯆꯩꯔꯥꯏ ꯈꯨꯟꯕꯕꯨ ꯅꯝꯊꯅꯕꯒꯤ ꯄꯥꯝꯕꯩ ꯑꯃꯈꯛꯇꯪ ꯂꯩ꯫ ꯃꯗꯨꯗꯤ ꯅꯍꯥꯛꯅ ꯆꯩꯔꯥꯏ ꯈꯨꯟꯕꯒꯤ ꯃꯅꯥꯛꯇ ꯆꯠꯇꯨꯅ ꯃꯍꯥꯛꯄꯨ ꯂꯨꯔꯦꯟ ꯀꯛꯇꯨꯅ ꯍꯥꯠꯂꯨꯕ꯫ ꯃꯁꯤ ꯅꯠꯇꯅ ꯀꯔꯤꯁꯨ ꯎꯄꯥꯏ ꯂꯩꯔꯣꯏ꯫" "ꯑꯣꯖꯥ, ꯑꯩ ꯃꯗꯨꯃꯛꯇꯤ ꯉꯝꯒꯗꯕ ꯃꯥꯟꯗꯦ꯫ ꯃꯔꯝꯗꯤ ꯆꯩꯔꯥꯏ ꯈꯣꯟꯕꯁꯤ ꯑꯩꯒ ꯍꯧꯃꯤꯟ ꯀꯥꯃꯤꯟꯅꯔꯛꯄ ꯑꯩꯒꯤ ꯏꯁꯨꯝ ꯏꯃꯥꯟꯅꯕꯅꯤ꯫ ꯃꯍꯥꯛꯄꯨ ꯑꯩꯅ ꯑꯗꯨꯝꯅ ꯍꯦꯛ ꯍꯥꯠꯄꯗꯤ ꯅꯨꯡꯉꯥꯏꯇꯦ꯫ ꯃꯥꯒꯤꯁꯨ ꯅꯨꯄꯤ ꯑꯉꯥꯡ ꯂꯩꯖꯔꯤꯕꯅꯤ꯫ ꯃꯈꯣꯏꯒꯤ ꯈꯜꯂꯒ ꯃꯍꯥꯛꯁꯤ ꯁꯤꯕꯃꯛꯇꯤ ꯁꯤꯍꯟꯗꯕ, ꯑꯗꯨꯅ ꯋꯥꯈꯜ ꯇꯥꯔꯛꯅꯕ ꯀꯔꯤꯒꯨꯝꯕ ꯈꯔꯗꯤ ꯇꯧꯖꯅꯤꯡꯏ꯫" "ꯑꯣ, ꯅꯪꯒꯤ ꯂꯩꯀꯥꯏ ꯈꯨꯜ ꯑꯃꯗꯤ ꯅꯪ ꯅꯁꯥ ꯐꯥꯎꯕ ꯃꯥꯡꯍꯟꯅꯕ ꯍꯣꯠꯅꯔꯛꯂꯕ ꯅꯪꯒꯤ ꯌꯦꯛꯅꯕ ꯑꯗꯨꯕꯨ ꯍꯧꯖꯤꯛꯁꯨ ꯅꯍꯥꯛꯅ ꯃꯤꯅꯨꯡꯁꯤ ꯄꯣꯛꯂꯤꯕ? ꯐꯩ꯫ ꯐꯔꯦ꯫ ꯑꯗꯨꯗꯤ ꯁꯨꯝꯗꯧꯔꯁꯤ꯫ ꯍꯧꯖꯤꯛ ꯆꯩꯔꯥꯏ ꯈꯨꯟꯕꯅ ꯅꯈꯣꯏꯒꯤ ꯈꯨꯜ ꯂꯩꯀꯥꯏꯗ ꯀꯔꯤ ꯀꯔꯤ ꯇꯧꯈ꯭ꯔꯕꯒꯦ ꯍꯥꯏꯕꯗꯨ ꯑꯩ ꯑꯃꯨꯛꯇꯪ ꯌꯦꯡꯊꯣꯛꯀꯦ꯫ ꯑꯗꯨꯗꯨꯒ ꯃꯈꯥ ꯇꯥꯅ ꯀꯔꯤ ꯇꯧꯁꯤꯒꯦ ꯍꯥꯏꯕꯗꯨ ꯈꯟꯅꯔꯁꯤꯀꯣ꯫" ꯑꯗꯨꯝꯅ ꯍꯥꯏꯔꯛꯄꯗ ꯆꯤꯡꯈꯩ ꯉꯥꯛꯄꯅꯁꯨ ꯍꯣꯏ ꯍꯥꯏꯗꯨꯅ ꯌꯥꯔꯦ꯫ ꯃꯁꯤꯗꯒꯤꯗꯤ ꯑꯃꯥꯏꯕ ꯑꯗꯨꯅ ꯃꯈꯨꯠꯇ ꯂꯩꯋꯥ ꯇꯤꯟꯋꯥ ꯈꯔ ꯁꯣꯜꯂꯒ ꯃꯍꯥꯛꯀꯤ ꯃꯃꯥꯏꯗ ꯇꯞꯅ ꯅꯥꯟꯊꯔꯤ꯫ ꯑꯗꯨꯝꯅ ꯅꯥꯟꯊꯔꯒ ꯃꯃꯤꯠ ꯑꯗꯣ ꯄꯥꯡꯊꯣꯔꯛꯄꯗꯗꯤ ꯃꯃꯤꯠꯇꯣ ꯃꯨꯁꯤꯟ ꯃꯨꯁꯤꯜꯂꯤ꯫ ꯑꯗꯨꯒ ꯃꯃꯤꯠꯀꯤ ꯃꯤꯠꯂꯨꯗꯒꯤ ꯃꯨꯁꯤꯟ ꯃꯨꯅ ꯀꯔꯤꯅꯣ ꯈꯪꯗꯕ ꯃꯍꯤ ꯑꯃꯁꯨ ꯇꯞꯅ ꯄꯤꯔꯥꯡꯒꯨꯝꯅ ꯁꯤꯟꯊꯔꯛꯂꯤꯕꯅꯤ꯫ ꯇꯧꯔꯛꯂꯤꯕ ꯑꯗꯨꯗ ꯆꯤꯡꯈꯩ ꯉꯥꯛꯄꯅ ꯃꯥꯅ ꯂꯥꯛꯂꯤꯕ ꯑꯃꯥꯏꯕ ꯑꯁꯤ ꯑꯣꯟꯅꯔꯕ ꯃꯥꯜꯂꯤ, ꯃꯁꯤꯗꯤ ꯖꯥꯗꯨ ꯃꯟꯇ꯭ꯔ ꯌꯥꯝꯅ ꯇꯧꯕ ꯃꯤꯑꯣꯏ ꯑꯃ ꯑꯣꯏꯔ ꯃꯥꯜꯂꯦ ꯍꯥꯏꯗꯨꯅ ꯋꯥꯈꯜ ꯈꯜꯂꯒ ꯂꯩꯔꯤꯉꯩ, ꯁꯣꯝꯗ ꯑꯃꯥꯏꯕꯗꯨꯗꯤ ꯃꯁꯥꯗꯣ ꯊꯛ ꯊꯛ ꯅꯤꯛꯇꯨꯅ ꯈꯥꯡꯂꯤ꯫ ꯇꯧꯔꯤꯕꯗꯨ ꯎꯔꯛꯄꯗ ꯆꯤꯡꯈꯩ ꯉꯥꯛꯄꯅ ꯃꯍꯥꯛꯄꯨ ꯍꯨꯟꯗꯣꯛꯂꯝꯂꯒ ꯆꯠꯈꯤꯕ ꯍꯥꯏꯕꯁꯦ ꯐꯖꯗ꯭ꯔꯦ꯫ ꯑꯩꯅ ꯇꯧ ꯍꯥꯏꯕꯗꯒꯤ ꯇꯧꯍꯜꯂꯤꯕꯅꯤ꯫ ꯑꯗꯨꯅ ꯃꯥꯗꯪꯗꯤ ꯀꯜꯂꯝꯂꯒꯦ꯫ ꯑꯁꯨꯝꯅ ꯈꯜꯂꯒ ꯑꯍꯜ ꯑꯗꯨꯅ ꯋꯥꯈꯜ ꯇꯥꯔꯛꯄꯗꯣ ꯉꯥꯏꯔꯒ ꯂꯩꯔꯤ꯫ ꯃꯇꯝ ꯑꯗꯨꯗ ꯑꯍꯜ ꯑꯗꯣ ꯇꯞꯅ ꯉꯥꯏꯍꯥꯛ ꯂꯩꯔꯒ ꯋꯥꯈꯜ ꯇꯥꯔꯛꯂꯤ꯫ ꯃꯍꯥꯛꯅ ꯍꯦꯛ ꯋꯥꯈꯜ ꯇꯥꯔꯛꯄꯒ ꯆꯤꯡꯈꯩ ꯉꯥꯛꯄꯗ ꯆꯩꯔꯛꯇꯨꯅ, "ꯀꯔꯤꯒꯤꯅꯣ ꯅꯍꯥꯛꯅ ꯑꯩꯕꯨ ꯍꯨꯟꯗꯣꯛꯂꯝꯂꯒ ꯆꯠꯈꯤꯅꯕ ꯍꯣꯠꯅꯔꯤꯕꯗꯨꯕꯣ? ꯍꯥ? ꯑꯩꯅ ꯇꯧꯔꯤꯕ ꯊꯕꯛ ꯑꯁꯤꯕꯨ ꯑꯩꯒꯤꯔ ꯍꯥꯏꯕꯅꯤ꯫ ꯅꯪꯒꯤꯗꯃꯛꯇ ꯑꯩꯅ ꯑꯁꯤ ꯌꯧꯅ ꯍꯣꯠꯅꯕꯤꯔꯒ ꯅꯪꯅ ꯑꯩꯕꯨ ꯊꯥꯖꯗ꯭ꯔꯤꯕꯁꯤ ꯀꯔꯤꯒꯤꯅꯣ?" ꯋꯥꯍꯪ ꯑꯗꯨ ꯇꯥꯕꯗ ꯆꯤꯡꯈꯩ ꯉꯥꯛꯄꯁꯨ ꯈꯨꯝꯐꯝ ꯈꯪꯗ꯭ꯔꯦ꯫ ꯆꯤꯡꯈꯩ ꯉꯥꯛꯄꯅ ꯃꯍꯥꯛ ꯁꯣꯏꯈ꯭ꯔꯦ ꯍꯥꯏꯗꯨꯅ ꯍꯥꯏꯔꯛꯄꯗ ꯑꯃꯥꯏꯕ ꯑꯗꯨꯅ, "ꯐꯔꯦ, ꯑꯩꯅ ꯍꯥꯏꯒꯗꯧꯔꯤꯕꯁꯤꯡ ꯑꯁꯦ ꯅꯍꯥꯛ ꯃꯨꯟꯅ ꯇꯥꯎ꯫ ꯅꯈꯣꯏꯒꯤ ꯂꯩꯀꯥꯏ ꯈꯨꯜ ꯑꯗꯨꯗ ꯎ ꯋꯥ ꯅꯥꯄꯤ ꯁꯤꯡꯕꯤ ꯑꯃꯗꯤ ꯆꯤꯡ ꯄꯥꯠ ꯇꯨꯔꯦꯜ ꯄꯨꯝꯅꯃꯛ ꯄꯨꯡꯀꯪ ꯀꯪꯂꯤꯕ ꯑꯗꯨꯒꯤ ꯃꯔꯝ ꯂꯩ꯫ ꯃꯗꯣ ꯑꯃꯥꯏꯕ ꯆꯔꯥꯏ ꯈꯨꯟꯕꯅ ꯇꯧꯍꯜꯂꯛꯂꯤꯕ ꯉꯥꯛꯇꯅꯤ꯫ ꯃꯍꯥꯛꯅ ꯄꯨꯝꯅꯃꯛꯀꯤ ꯏ ꯆꯨꯞꯈ꯭ꯔꯦ꯫ ꯃꯔꯝ ꯑꯗꯨꯅ ꯅꯈꯣꯏꯒꯤ ꯂꯩꯀꯥꯏꯗꯣ ꯆꯥꯛ ꯇꯥꯡꯕ ꯅꯪꯂꯤꯕꯅꯤ꯫" ꯋꯥꯐꯝ ꯑꯗꯨ ꯇꯥꯕꯗ ꯑꯃꯥꯏꯕ ꯆꯤꯡꯈꯩ ꯉꯥꯛꯄꯅ, "ꯑꯣ, ꯃꯥꯒꯤꯁꯤꯗꯤ ꯑꯩꯈꯣꯏꯕꯨ ꯄꯨꯟꯅ ꯑꯋꯥꯕ ꯅꯪꯍꯟꯕꯅꯤꯗꯅ꯫ ꯑꯩꯅꯗꯤ ꯃꯥꯕꯨ ꯉꯁꯤ ꯐꯥꯎꯕꯗ ꯀꯔꯥ ꯍꯦꯟꯖꯤꯟꯅ ꯁꯥꯎꯈꯤꯕ ꯂꯩꯇ꯭ꯔꯤ꯫ ꯑꯗꯨꯒ ꯃꯥꯅꯗꯤ ꯑꯩꯈꯣꯏ ꯄꯨꯝꯅꯃꯛꯄꯨ ꯁꯤꯈꯤꯅꯕ ꯋꯥꯈꯤꯅꯕ ꯀꯌꯥꯗ ꯂꯥꯏꯅ ꯍꯣꯠꯅꯔꯝꯂꯤꯕ꯫ ꯑꯗꯨꯒ ꯃꯗꯨꯕꯨ ꯑꯩꯅ ꯈꯪꯗꯣꯛꯇ꯭ꯔꯤꯕꯗꯨꯅ ꯀꯔꯤ ꯃꯔꯝꯒꯤ?" ꯑꯗꯨꯝꯅ ꯃꯊꯟꯇ ꯋꯥꯍꯪ ꯍꯪꯖꯕꯗꯨꯗ ꯃꯥꯏꯕ ꯑꯗꯨꯅ, "ꯍꯥꯏ, ꯇꯧꯔꯤꯕ ꯊꯕꯛ ꯑꯁꯦ ꯏꯂꯥꯏ ꯂꯥꯏꯕ ꯊꯕꯛ ꯅꯠꯇꯦꯅꯤ꯫ ꯈꯣꯌꯨꯝ ꯂꯥꯏꯁꯤꯡꯒ ꯇꯥꯟꯅꯔꯒ, ꯈꯣꯌꯨꯝ ꯂꯥꯏꯁꯤꯡꯗꯒꯤ ꯃꯇꯦꯡ ꯂꯧꯔꯒ ꯑꯗꯨꯗ ꯇꯧꯔꯛꯄ ꯊꯕꯛꯅꯤ꯫ ꯅꯪꯒꯨꯝꯕꯅ ꯍꯦꯛꯇꯃꯛ ꯈꯪꯗꯣꯛꯄ ꯉꯝꯕ ꯅꯠꯇꯦꯅꯦ꯫ ꯐꯔꯦ, ꯃꯁꯤꯕꯨ ꯊꯤꯡꯅꯅꯕ ꯄꯥꯝꯕꯩ ꯑꯃ ꯄꯨꯊꯣꯛꯍꯧꯗꯕ ꯇꯥꯔꯒꯗꯤ ꯅꯈꯣꯏꯒꯤ ꯂꯩꯀꯥꯏ ꯈꯨꯜ ꯑꯗꯨ ꯄꯨꯝꯅꯃꯛ ꯃꯥꯡꯂꯒꯅꯤ꯫" ꯆꯨꯝꯃꯤ ꯑꯣꯖꯥ, ꯑꯣꯖꯥꯅ ꯍꯥꯏꯕꯤꯕ ꯆꯨꯝꯃꯤ꯫ ꯑꯗꯨꯗꯤ ꯀꯔꯤ ꯀꯔꯤ ꯄꯨꯖꯥ ꯇꯧꯔꯒ ꯐꯍꯟꯒꯅꯤ? ꯑꯩ ꯍꯥꯏꯒꯦ꯫ ꯅꯈꯣꯏꯒꯤ ꯈꯨꯜ ꯑꯗꯨꯗ ꯆꯥꯎꯔꯕ ꯈꯣꯡꯅꯥꯡ ꯄꯥꯝꯕꯤ ꯑꯀꯪꯕ ꯑꯃ ꯍꯧꯕ꯭ꯔꯥ? ꯑꯣꯖꯥ, ꯃꯗꯨ ꯃꯩꯅ ꯆꯥꯛꯈ꯭ꯔꯒꯨꯝ ꯇꯧꯕꯅꯤ꯫ ꯀꯔꯤ, ꯃꯩꯅ ꯆꯥꯛꯈ꯭ꯔꯦ ꯍꯥꯏꯕ? ꯍꯣꯏꯅꯦ, ꯃꯩꯅ ꯆꯥꯛꯈꯤꯕ ꯇꯥꯔꯒꯁꯨ ꯖꯒꯥ ꯑꯗꯨꯗꯒꯤ ꯍꯧꯔꯛꯄꯅꯤ, ꯖꯒꯥ ꯑꯗꯨꯗ ꯇꯥꯏꯅꯒꯗꯕꯅꯤ꯫ ꯑꯗꯨꯅ ꯃꯩꯅ ꯆꯥꯛꯈ꯭ꯔꯕ ꯀꯪꯕ ꯈꯣꯡꯅꯥꯡ ꯑꯗꯣ ꯃꯥꯒꯤ ꯃꯀꯥꯗ ꯆꯠꯂꯒ ꯑꯩꯈꯣꯏꯅ ꯂꯥꯏ ꯈꯨꯔꯨꯝꯕꯒꯤ ꯊꯕꯛ ꯑꯁꯦ ꯄꯥꯡꯊꯣꯛꯀꯗꯕꯅꯤ꯫ ꯅꯪꯅ ꯂꯥꯏ ꯈꯨꯔꯨꯝꯕꯒꯤ ꯍꯤꯔꯝ ꯈꯨꯗꯤꯡꯃꯛ ꯅꯪꯅ ꯇꯧꯒꯗꯕꯅꯤ, ꯑꯩꯗꯤ ꯌꯥꯎꯔꯣꯏ꯫ ꯑꯩ ꯃꯐꯝ ꯑꯁꯤꯗꯒꯤ ꯆꯠꯈꯤꯒꯗꯧꯕ ꯃꯤꯀꯨꯞ ꯈꯔ ꯈꯛꯇꯃꯛ ꯉꯥꯏꯔꯦ꯫ ꯃꯗꯨꯗ ꯅꯍꯥꯛꯅ ꯈꯨꯔꯨꯝꯒꯗꯕ ꯂꯥꯏ ꯑꯃꯗꯤ ꯆꯪꯒꯗꯕ ꯄꯣꯠꯂꯝ ꯆꯩꯔꯝ, ꯇꯧꯒꯗꯕ ꯅꯤꯌꯣꯝ ꯄꯨꯝꯅꯃꯛ ꯑꯩꯅ ꯉꯁꯤ ꯂꯣꯏꯅꯃꯛ ꯇꯥꯛꯂꯒꯦ꯫ ꯑꯗꯨꯝꯅ ꯍꯥꯏꯔꯛꯄꯗ ꯆꯤꯡꯈꯩ ꯉꯥꯛꯄꯅꯁꯨ ꯍꯣꯏ ꯍꯥꯏꯗꯨꯅ ꯌꯥꯔꯦ꯫ ꯃꯇꯧ ꯑꯁꯨꯝꯅ ꯑꯃꯥꯏꯕ ꯑꯗꯨꯅ ꯆꯤꯡꯈꯩ ꯉꯥꯛꯄꯗ ꯂꯥꯏ ꯈꯨꯔꯨꯝꯕꯗ ꯆꯪꯒꯗꯕ ꯃꯑꯣꯡ ꯃꯇꯧ ꯑꯃꯗꯤ ꯄꯣꯠꯂꯝ ꯆꯩꯔꯝ, ꯁꯣꯟꯒꯗꯕ ꯂꯩꯋꯥ ꯄꯨꯝꯅꯃꯛ ꯇꯥꯛꯄꯤꯔꯛꯏ꯫ ꯑꯗꯨꯝꯅ ꯇꯥꯛꯂꯕꯗ ꯆꯤꯡꯈꯩ ꯉꯥꯛꯄꯁꯨ ꯃꯌꯨꯝꯗ ꯍꯜꯂꯒꯦ ꯍꯥꯏꯗꯨꯅ ꯂꯦꯞꯂꯤ꯫ ꯑꯃꯥꯏꯕ ꯑꯗꯨꯁꯨ ꯍꯌꯦꯡ ꯅꯣꯡ ꯍꯦꯛ ꯉꯥꯟꯕꯒ ꯃꯍꯥꯛꯁꯨ ꯃꯐꯝ ꯑꯁꯤ ꯊꯥꯗꯣꯛꯇꯨꯅ ꯆꯠꯈ꯭ꯔꯒꯅꯤ ꯍꯥꯏꯗꯨꯅ ꯃꯈꯣꯏ ꯑꯅꯤ ꯅꯨꯃꯤꯗꯥꯡꯗꯨꯃꯗꯤ ꯋꯥꯔꯤ ꯋꯥꯇꯥꯏ ꯀꯌꯥ ꯁꯥꯟꯅꯔꯒ ꯆꯤꯡꯈꯩ ꯉꯥꯛꯄꯅꯁꯨ ꯂꯧꯍꯧꯕ ꯌꯥꯕ ꯒ꯭ꯌꯥꯟ ꯂꯧꯁꯤꯡ ꯄꯨꯝꯅꯃꯛ ꯂꯧꯍꯧꯔꯤ꯫ ꯑꯗꯨꯒ ꯑꯃꯥꯏꯕ ꯑꯗꯨꯅ ꯍꯥꯏꯔꯝꯂꯤꯕꯁꯤ, ꯑꯃꯥꯏꯕ ꯆꯔꯥꯏ ꯈꯨꯟꯕꯗꯣ ꯍꯧꯖꯤꯛꯇꯤ ꯃꯍꯧꯁꯥꯒꯤ ꯆꯔꯥꯏ ꯈꯨꯟꯕꯗꯣ ꯑꯣꯏꯔꯔꯣꯏ꯫ ꯃꯥꯒꯤ ꯋꯥꯈꯜꯂꯣꯟꯗꯣ ꯍꯧꯖꯤꯛꯇꯤ ꯇꯁꯦꯡꯅ ꯐꯠꯇ꯭ꯔꯕ ꯇꯤꯟꯃꯨ ꯂꯥꯏꯃꯨꯁꯤꯡꯅ ꯃꯈꯣꯏꯒꯤ ꯃꯁꯥꯗꯣ ꯈꯨꯗꯨꯝ ꯆꯟꯁꯤꯟꯈ꯭ꯔꯦ꯫ ꯃꯔꯝ ꯑꯗꯨꯅ ꯅꯪꯅ ꯐꯅ ꯃꯍꯥꯛꯄꯨ ꯉꯥꯛꯄꯤꯔꯕꯁꯨ ꯃꯍꯥꯛꯀꯤ ꯋꯥꯈꯜꯂꯣꯟꯗꯗꯤ ꯑꯐꯕ ꯑꯃꯠꯇ ꯈꯟꯕ ꯉꯝꯂꯔꯣꯏ꯫ ꯄꯨꯝꯅꯃꯛ ꯐꯠꯇꯅ ꯂꯣꯏꯅꯃꯛ ꯎꯔꯛꯂꯒꯅꯤ꯫ ꯃꯔꯝ ꯑꯗꯨꯅ ꯅꯍꯥꯛꯅ ꯃꯍꯥꯛꯄꯨ ꯂꯣꯏꯁꯤꯟꯈꯤꯒꯗꯕꯅꯤ꯫ ꯃꯍꯥꯛ ꯂꯣꯏꯁꯤꯟꯗ꯭ꯔꯤꯕ ꯐꯥꯎꯕꯗꯤ ꯅꯈꯣꯏꯒꯤ ꯂꯥꯜ ꯂꯣꯏꯕ ꯅꯥꯏꯔꯣꯏ, ꯑꯗꯨꯒ ꯅꯈꯣꯏꯒꯤ ꯂꯩꯀꯥꯏꯒꯤ ꯃꯤꯁꯤꯡ ꯅꯣꯡꯃ ꯀꯥꯡꯗꯅ ꯃꯊꯪ ꯃꯊꯪ ꯁꯤꯕ ꯍꯧꯔꯛꯂꯒꯅꯤ꯫ ꯑꯗꯨꯝꯅ ꯍꯥꯏꯔꯛꯄꯗ ꯆꯤꯡꯈꯩ ꯉꯥꯛꯄꯅ, "ꯍꯣꯏ ꯑꯣꯖꯥ, ꯑꯩ ꯆꯔꯥꯏ ꯈꯨꯟꯕꯨ ꯁꯣꯏꯗꯅꯃꯛꯀꯤ ꯃꯥꯏꯊꯤꯕ ꯄꯤꯔꯒꯦ꯫" ꯑꯁꯨꯝꯅ ꯅꯨꯃꯤꯗꯥꯡ ꯑꯗꯨꯃ ꯃꯈꯣꯏ ꯋꯥꯔꯤ ꯋꯥꯇꯥꯏ ꯈꯔ ꯁꯥꯟꯅꯔꯕ ꯃꯇꯨꯡ ꯑꯗꯨꯃꯛ ꯇꯨꯝꯅꯈ꯭ꯔꯦ꯫ ꯆꯤꯡꯈꯩ ꯉꯥꯛꯄꯅ ꯌꯥꯝꯅ ꯉꯛꯄ ꯑꯃ ꯊꯦꯡꯅꯔꯤ, ꯃꯗꯨꯗꯤ ꯃꯍꯥꯛꯀ ꯇꯨꯃꯤꯟꯅꯔꯤꯕ ꯑꯃꯥꯏꯕꯗꯨꯗꯤ ꯃꯃꯤꯠ ꯑꯗꯨꯃꯛ ꯄꯥꯡꯂꯒ ꯂꯩꯔꯤ꯫ ꯃꯗꯨꯗ ꯆꯤꯡꯈꯩ ꯉꯥꯛꯄꯅ, "ꯑꯣꯖꯥ, ꯑꯣꯖꯥ, ꯑꯣꯖꯥꯗꯤ ꯇꯨꯝꯅꯤꯡꯗ꯭ꯔꯕ꯭ꯔꯣ?" ꯑꯗꯨꯝꯅ ꯍꯥꯏꯔꯛꯄꯗ ꯑꯃꯥꯏꯕ ꯑꯗꯨꯅ, "ꯍꯥꯏ, ꯑꯩꯒꯤꯁꯦ ꯇꯨꯝꯂꯤꯕꯅꯤꯅꯦ꯫" ꯑꯗꯨꯝꯅ ꯍꯥꯏꯔꯛꯄꯗ ꯆꯤꯡꯈꯩ ꯉꯥꯛꯄꯅ, "ꯃꯤꯠꯇꯤ ꯑꯗꯨꯝ ꯄꯥꯡꯂꯤꯕꯁꯤꯗꯤ?" ꯍꯥꯏꯔꯛꯄꯗ, "ꯃꯤꯠ ꯄꯥꯡꯂꯕꯁꯨ ꯑꯩꯗꯤ ꯇꯨꯝꯂꯕꯅꯤ꯫ ꯑꯩꯉꯣꯟꯗ ꯍꯟꯗꯛꯃꯨꯛꯇꯤ ꯋꯥ ꯉꯥꯡꯂꯛꯂꯒꯅꯨꯀꯣ" ꯍꯥꯏꯗꯨꯅ ꯃꯃꯤꯠ ꯄꯥꯡꯂꯒ ꯑꯗꯨꯃꯛ ꯇꯨꯝꯈ꯭ꯔꯦ꯫ ꯀꯅꯥꯒꯨꯝꯕꯗ ꯌꯦꯡꯕ ꯃꯇꯝꯗ ꯃꯍꯥꯛ ꯇꯨꯝꯗ꯭ꯔꯤ ꯍꯥꯏꯕꯗꯣ ꯈꯟꯅꯅꯕ꯭ꯔꯥ ꯀꯔꯤꯅꯣ ꯈꯪꯗꯦ꯫ ꯑꯁꯨꯝꯅ ꯂꯩꯔꯕ ꯃꯇꯨꯡ ꯅꯨꯃꯤꯠ ꯑꯗꯨꯒꯤ ꯑꯍꯤꯡ ꯅꯣꯡꯌꯥꯏ ꯄꯨꯡ 2ꯃꯨꯛ ꯇꯥꯔꯛꯄ ꯃꯇꯝ ꯑꯗꯨꯋꯥꯏꯗꯅꯤ꯫ ꯆꯤꯡꯈꯩ ꯉꯥꯛꯄ ꯑꯃꯗꯤ ꯑꯃꯥꯏꯕ ꯃꯈꯣꯏ ꯑꯅꯤꯅ ꯍꯤꯞꯂꯤꯕ ꯖꯒꯥ ꯑꯗꯣ ꯅꯣꯝꯍꯧ ꯅꯣꯝꯍꯧ ꯀꯅꯥꯒꯨꯝꯕ ꯑꯃꯅ ꯄꯨꯗꯨꯅ ꯆꯠꯄꯒꯨꯝꯅ ꯃꯁꯥꯗ ꯐꯥꯎꯔꯛꯏ꯫ ꯑꯗꯨꯝꯅ ꯃꯁꯥꯗ ꯐꯥꯎꯔꯛꯄꯗꯨꯗ, "ꯀꯩꯗꯧꯔꯕꯖꯥꯠꯅꯣꯅꯦ ꯑꯩꯈꯣꯏꯒꯤ ꯀꯥꯡꯄꯣꯛꯁꯪ ꯑꯁꯤꯅ ꯅꯣꯝꯍꯧ ꯅꯣꯝꯍꯧ ꯂꯦꯡꯂꯤꯕꯁꯤꯕꯣ?" ꯍꯥꯏꯗꯨꯅ, ꯖ꯭ꯋꯥꯔꯒ ꯍꯥꯔꯕ ꯖꯥꯠꯂꯥ ꯍꯥꯏꯗꯨꯅ ꯃꯍꯥꯛꯅ ꯇꯨꯝꯂꯤꯕ ꯑꯗꯨꯗꯒꯤ ꯍꯧꯒꯠꯂꯛꯂꯒ ꯌꯦꯡꯊꯣꯔꯛꯄꯗꯗꯤ, ꯃꯈꯣꯏ ꯃꯤꯑꯣꯏ ꯈꯔꯅ ꯆꯤꯡꯈꯩ ꯉꯥꯛꯄ ꯑꯃꯗꯤ ꯑꯃꯥꯏꯕ ꯃꯈꯣꯏ ꯑꯅꯤ ꯌꯥꯎꯔꯤꯕ ꯌꯨꯝ ꯑꯗꯨꯒ, ꯍꯥꯏꯕꯗꯤ ꯈꯥꯡꯄꯣꯛꯁꯪ ꯃꯆꯥ ꯑꯗꯨꯒ ꯂꯣꯏꯅꯅ ꯊꯥꯡꯂꯤꯕ ꯑꯗꯨ ꯀꯅꯥꯅꯣ ꯍꯥꯏꯅ ꯌꯦꯡꯂꯛꯄꯗ ꯂꯣꯏꯅꯃꯛ ꯎꯔꯦ꯫ ꯃꯤꯔ ꯂꯥꯏꯔ ꯈꯪꯗꯕ ꯃꯁꯥ ꯃꯎꯗꯣ ꯏꯄꯥ ꯄꯥꯕ ꯑꯗꯨꯒ ꯃꯄꯥꯡꯒꯜꯗꯤ ꯌꯥꯝꯅ ꯀꯟꯕ ꯃꯥꯟꯕ ꯃꯈꯣꯏ ꯈꯔꯅ ꯊꯥꯡꯗꯨꯅ ꯆꯠꯂꯤꯕꯅꯤ꯫ ꯃꯗꯨ ꯎꯔꯛꯄꯗ ꯆꯤꯡꯈꯩ ꯉꯥꯛꯄꯅ ꯈꯪꯄ꯭ꯔꯦꯛ ꯈꯪꯗꯨꯅ ꯃꯥꯒꯤ ꯃꯁꯥꯗ ꯍꯩꯖꯕ ꯂꯥꯏꯋꯥ ꯀꯌꯥ ꯁꯣꯜꯂꯛꯂꯤ꯫ ꯑꯁꯨꯝꯅ ꯁꯣꯜꯂꯛꯄ ꯑꯗꯨꯗ ꯃꯈꯣꯏꯕꯨ ꯄꯨꯗꯨꯅ ꯆꯠꯂꯤꯕꯗꯣ ꯊꯥꯗꯔꯝꯂꯒ ꯆꯦꯟꯈ꯭ꯔꯦ꯫ ꯑꯁꯨꯝꯅ ꯃꯈꯣꯏ ꯃꯌꯥꯝꯅ ꯆꯦꯟꯈꯤꯕ ꯑꯗꯨꯗ ꯑꯃꯥꯏꯕ ꯆꯤꯡꯈꯩ ꯉꯥꯛꯄꯅ ꯌꯨꯝ ꯑꯗꯨꯒꯤ ꯑꯀꯣꯏꯕꯗ ꯃꯍꯥꯛꯅ ꯂꯩꯔꯤꯕꯁꯤ ꯀꯗꯥꯏꯗꯅꯣ ꯍꯥꯏꯗꯨꯅ ꯌꯦꯡꯂꯛꯄ ꯃꯇꯝꯗꯗꯤ, ꯌꯨꯝ ꯑꯗꯨꯅ ꯉꯁꯥꯏ ꯂꯩꯈꯤꯕ, ꯍꯥꯏꯕꯗꯤ ꯈꯥꯡꯄꯣꯛꯁꯪ ꯑꯗꯨꯅ ꯏꯍꯥꯟ ꯍꯥꯟꯅ ꯂꯩꯈꯤꯕ ꯖꯒꯥ ꯑꯗꯨꯃꯛꯇꯗ ꯑꯗꯨꯃꯛ ꯂꯩꯔꯝꯂꯤ꯫ ꯇꯧꯔꯛꯂꯤꯕ ꯑꯁꯤꯗ ꯆꯤꯡꯈꯩ ꯉꯥꯛꯄꯅ, "ꯀꯔꯤꯅꯣ ꯇꯧꯔꯤꯕꯁꯤꯕꯣ? ꯌꯥ, ꯑꯩꯕꯨ ꯎꯁꯤꯠꯇꯕ ꯃꯐꯝ ꯑꯁꯤꯗ ꯂꯩꯔꯤꯕ ꯁꯔꯣꯏ ꯉꯥꯔꯣꯏꯁꯤꯡ ꯑꯁꯤꯅ ꯑꯩꯕꯨ ꯀꯔꯦꯝ ꯀꯊꯥꯏꯅꯕ ꯁꯥꯏ꯫ ꯐꯩ, ꯃꯁꯤꯒꯤ ꯑꯣꯖꯥꯁꯤ ꯇꯨꯝꯖꯍꯧꯔꯁꯅꯨ꯫ ꯑꯩ ꯑꯁ꯭ꯋꯥꯏꯐꯥꯎꯗꯪ ꯊꯣꯛꯂꯒ ꯃꯐꯝꯁꯤꯗ ꯂꯩꯔꯤꯕ ꯇꯤꯃꯨ ꯂꯥꯏꯃꯨꯁꯤꯡꯁꯤ ꯑꯃꯨꯛꯇꯪ ꯂꯥꯛꯅꯒꯦ꯫" ꯑꯁꯨꯝꯅ ꯈꯜꯂꯒ ꯆꯤꯡꯈꯩ ꯉꯥꯛꯄ ꯄꯔꯞ ꯄꯔꯞ ꯊꯣꯔꯛꯂꯤ, ꯑꯗꯨꯒ ꯂꯥꯏꯋꯥ ꯇꯤꯟꯋꯥ ꯈꯔ ꯁꯣꯟꯕ ꯍꯧꯔꯛꯂꯤ꯫ ꯑꯗꯨꯝꯅ ꯃꯍꯥꯛꯅ ꯂꯥꯏꯋꯥ ꯇꯤꯟꯋꯥ ꯈꯔ ꯁꯣꯜꯂꯨꯕꯗꯒꯤꯗꯤ ꯎꯃꯪ ꯃꯅꯨꯡ ꯑꯗꯣ ꯅꯨꯡꯁꯤꯠ ꯀꯟꯅ ꯀꯟꯅ ꯁꯤꯠꯄ ꯍꯧꯔꯛꯂꯤ꯫ ꯇꯥꯟꯖꯥ ꯑꯗꯨꯗ ꯃꯍꯥꯛꯀꯤ ꯄꯥꯝꯕ ꯀꯩꯔꯦꯜ ꯑꯗꯣ ꯆꯣꯡꯊꯣꯔꯛꯂꯤ꯫ ꯑꯗꯨꯒ ꯆꯤꯡꯈꯩ ꯉꯥꯛꯄꯅ ꯀꯩꯔꯦꯜ ꯑꯗꯨꯗ ꯃꯐꯝ ꯑꯁꯤꯗ ꯂꯩꯔꯤꯕ ꯁꯔꯣꯏ ꯉꯥꯔꯣꯏ ꯄꯨꯝꯅꯃꯛ ꯇꯥꯟꯅ ꯇꯥꯟꯅꯗꯨꯅ ꯍꯥꯏꯗꯠꯂꯨ ꯍꯥꯏꯕ ꯌꯥꯊꯪ ꯐꯪꯈ꯭ꯔꯦ꯫ ꯃꯁꯤꯗꯒꯤ ꯄꯥꯝꯕ ꯀꯩꯔꯦꯜ ꯑꯗꯨꯅ ꯃꯐꯝ ꯑꯗꯨꯗ ꯂꯩꯔꯤꯕ ꯁꯔꯣꯏ ꯉꯥꯔꯣꯏꯁꯤꯡ ꯑꯗꯣ ꯇꯥꯟꯅ ꯇꯥꯟꯅꯗꯨꯅ ꯆꯤꯛꯇꯨꯅ ꯍꯥꯏꯗꯠꯂꯛꯂꯤ꯫ ꯑꯗꯨꯝꯅ ꯇꯧꯔꯛꯄꯗ ꯁꯣꯝꯗ ꯇꯨꯝꯕ ꯁꯥꯗꯨꯅ ꯂꯩꯔꯤꯕ ꯑꯃꯥꯏꯕ ꯑꯗꯣ ꯍꯧꯒꯠꯂꯛꯂꯦ꯫ ꯑꯗꯨꯗꯨꯒ, "ꯉꯥꯏꯈꯣ, ꯉꯥꯏꯈꯣ ꯏꯕꯨꯡꯉꯣ, ꯅꯪꯒꯤ ꯂꯩꯋꯥ ꯑꯗꯨ ꯑꯃꯨꯛꯇ ꯍꯟꯖꯤꯜꯂꯨ, ꯅꯪꯒꯤ ꯈꯨꯠꯂꯥꯏ ꯑꯁꯤ ꯌꯥꯝꯅ ꯁꯥꯊꯤꯈ꯭ꯔꯦ꯫" ꯑꯗꯨꯝꯅ ꯍꯥꯏꯔꯛꯄꯗ ꯆꯤꯡꯈꯩ ꯉꯥꯛꯄꯅ ꯈꯪꯂꯤ, ꯑꯃꯥꯏꯕ ꯑꯗꯨꯅ ꯁꯥꯟꯅꯕꯅꯤ ꯍꯥꯏꯕꯁꯤ꯫ ꯃꯁꯤꯗꯒꯤꯗꯤ ꯆꯤꯡꯈꯩ ꯉꯥꯛꯄꯁꯨ ꯀꯩ ꯑꯗꯣ ꯇꯞꯅ ꯍꯟꯖꯤꯟꯈ꯭ꯔꯦ꯫ ꯃꯇꯝ ꯑꯗꯨꯗ ꯆꯤꯡꯈꯩ ꯉꯥꯛꯄꯅ, "ꯑꯣꯖꯥ, ꯀꯔꯤꯒꯤꯗꯃꯛꯇ ꯑꯩꯉꯣꯟꯗ ꯑꯁꯨꯝꯅ ꯂꯛꯅꯕꯤꯔꯤꯕꯅꯣ?" ꯑꯗꯨꯝꯅ ꯍꯪꯂꯛꯄꯗ ꯑꯃꯥꯏꯕ ꯑꯗꯨꯅ, "ꯏꯕꯨꯡꯉꯣ, ꯃꯗꯨꯗꯤ ꯑꯇꯩ ꯑꯃꯠꯇꯒꯤ ꯅꯠꯇꯦ꯫ ꯑꯩꯅ ꯅꯪꯁꯦ ꯀꯌꯥꯒꯤ ꯃꯇꯤꯛ ꯍꯩꯕꯒꯦ ꯍꯥꯏꯕꯗꯣ ꯌꯦꯡꯅꯤꯡꯗꯨꯅ ꯇꯧꯕꯅꯤ꯫ ꯅꯪ ꯈ꯭ꯋꯥꯏꯗꯒꯤ ꯍꯦꯟꯅ ꯍꯩꯕ ꯑꯃꯥꯏꯕ ꯑꯃꯅꯤ꯫ ꯑꯩꯅ ꯇꯥꯛꯄꯗꯁꯨ ꯌꯥꯝꯅ ꯅꯨꯡꯉꯥꯏꯈꯤꯕ ꯑꯩꯒꯤ ꯑꯣꯏꯕ ꯁꯥꯇ꯭ꯔ ꯑꯃꯅꯤ꯫ ꯐꯔꯦ, ꯅꯍꯥꯛ ꯍꯧꯖꯤꯛꯇꯤ ꯅꯣꯡꯁꯨ ꯉꯥꯟꯊꯣꯔꯛꯂꯕꯅꯤꯅ ꯆꯠꯅꯅꯕ ꯇꯧꯔꯣ꯫" ꯑꯗꯨꯝꯅ ꯍꯥꯏꯔꯛꯄꯗ ꯆꯤꯡꯈꯩ ꯉꯥꯛꯄꯅ ꯅꯣꯡ ꯉꯥꯜꯂꯕ꯭ꯔꯥ ꯍꯥꯏꯗꯨꯅ ꯌꯦꯡꯉꯛꯄꯗꯗꯤ ꯎꯃꯪ ꯃꯅꯨꯡ ꯑꯣꯏꯕꯅꯤꯅ ꯎꯔꯨꯝ ꯋꯥꯔꯨꯝ ꯑꯣꯏꯅ ꯇꯧꯕꯗꯨꯗ ꯏꯃꯝ ꯃꯝꯁꯤꯜꯂꯒ ꯂꯩꯔꯤ꯫ ꯑꯗꯨꯕꯨ ꯑꯃꯥꯏꯕ ꯑꯗꯨꯅ ꯅꯣꯡꯊꯛꯇ ꯌꯦꯡꯈꯠꯂꯨ ꯍꯥꯏꯔꯛꯄꯗ ꯅꯣꯡꯊꯛꯇ ꯌꯦꯡꯈꯠꯄꯗꯗꯤ ꯄꯨꯡꯉꯥꯟ ꯉꯥꯟꯕꯒꯨꯝ ꯇꯧꯔꯤ꯫ ꯃꯁꯤꯒꯤ ꯃꯇꯨꯡ ꯆꯤꯡꯈꯩ ꯉꯥꯛꯄꯁꯨ ꯍꯣꯏ ꯍꯥꯏꯗꯨꯅ ꯑꯃꯥꯏꯕ ꯑꯗꯨꯕꯨ ꯈꯨꯔꯨꯝꯖꯔꯝꯂꯕ ꯃꯇꯨꯡꯗ ꯃꯍꯥꯛ ꯂꯥꯛꯂꯦ꯫ ꯑꯁꯨꯝꯅ ꯆꯤꯡꯈꯩ ꯉꯥꯛꯄꯅ ꯃꯌꯨꯝꯂꯣꯝꯗ ꯂꯥꯛꯄꯗ ꯅꯨꯃꯤꯠ ꯍꯨꯝꯅꯤꯃꯨꯛ ꯆꯪꯈꯤ꯫ ꯆꯤꯡꯈꯩ ꯉꯥꯛꯄꯗꯣ ꯍꯜꯂꯛꯂꯦ ꯍꯥꯏꯕ ꯄꯥꯎ ꯇꯥꯕꯗ ꯃꯌꯥꯝ ꯄꯨꯝꯅꯃꯛ ꯆꯤꯡꯈꯩ ꯉꯥꯛꯄꯒꯤ ꯃꯅꯥꯛꯇ ꯂꯥꯛꯅꯔꯛꯂꯤ꯫ ꯑꯗꯨꯒ ꯊꯣꯛꯂꯤꯕ ꯊꯧꯗꯣꯛꯁꯤꯡ ꯑꯁꯦ ꯀꯔꯤꯅ ꯑꯣꯏꯔꯝꯂꯕꯒꯦ ꯍꯥꯏꯗꯨꯅ ꯍꯪꯂꯛꯄꯗ ꯆꯤꯡꯈꯩ ꯉꯥꯛꯄꯅ ꯃꯍꯥꯛꯅ ꯊꯦꯡꯅꯔꯛꯄ ꯑꯃꯥꯏꯕ ꯑꯗꯨꯒꯤ ꯋꯥꯔꯤ ꯑꯃꯗꯤ ꯅꯨꯃꯤꯗꯥꯡ ꯑꯗꯨꯗ ꯀꯔꯤ ꯀꯔꯤ ꯇꯧꯈꯤꯕ ꯑꯗꯨꯒ ꯇꯧꯔꯤꯕꯁꯤꯡ ꯑꯁꯤ ꯀꯅꯥꯅ ꯇꯧꯍꯜꯂꯛꯄꯅꯣ ꯍꯥꯏꯕꯅꯆꯤꯡꯕꯗꯣ ꯂꯣꯏꯅꯃꯛ ꯋꯥꯔꯤ ꯂꯤꯔꯤ꯫ ꯋꯥꯔꯤꯁꯤꯡ ꯑꯗꯨ ꯇꯥꯔꯨꯕꯗ ꯃꯌꯥꯝꯗꯤ ꯆꯩꯔꯥꯏ ꯈꯣꯟꯕꯗ ꯃꯩ ꯍꯧꯅ ꯁꯥꯎꯅꯔꯛꯂꯤ꯫ ꯃꯍꯥꯛꯄꯨ ꯍꯦꯛ ꯊꯦꯡꯅꯕ ꯃꯐꯝꯗ ꯍꯥꯠꯀꯗꯕꯅꯤ ꯍꯥꯏꯗꯨꯅ ꯃꯌꯥꯝ ꯋꯥꯔꯤ ꯁꯥꯟꯅꯔꯛꯄꯗꯨꯗ ꯑꯃꯥꯏꯕ ꯆꯤꯡꯈꯩ ꯉꯥꯛꯄꯅ, "ꯃꯌꯥꯝꯅ ꯑꯗꯨꯝꯅ ꯄꯉꯥꯡꯗ ꯉꯥꯡꯕꯗꯣ ꯉꯥꯡꯕꯤꯒꯅꯨ꯫ ꯃꯍꯥꯛ ꯑꯁꯤ ꯊꯣꯏꯗꯣꯛ ꯍꯦꯟꯗꯣꯛꯅ ꯍꯩꯔꯕ ꯑꯃꯥꯏꯕꯅꯤ꯫ ꯃꯉꯣꯟꯗ ꯈꯨꯠ ꯊꯥꯒꯦ ꯍꯥꯏꯗꯨꯅ ꯆꯪꯁꯤꯜꯂꯨꯕ ꯃꯤ ꯃꯈꯩꯗꯤ ꯑꯁꯥꯕ ꯃꯨꯔꯇꯤꯒꯨꯝꯅ ꯂꯩꯈꯤꯒꯗꯧꯔꯤꯕꯅꯤ꯫ ꯃꯔꯝ ꯑꯗꯨꯅ ꯑꯩꯅꯁꯨ ꯃꯍꯥꯛꯄꯨ ꯅꯝꯊꯅꯕꯒꯤ ꯎꯄꯥꯏ ꯑꯃꯨꯛꯇ ꯌꯦꯡꯖꯈꯤꯒꯦ ꯉꯁꯤꯒꯤ ꯑꯍꯤꯡ ꯑꯁꯤꯃ꯫ ꯀꯔꯤꯒꯨꯝꯕꯗ ꯃꯍꯥꯛ ꯑꯁꯤ ꯑꯩꯅ ꯅꯝꯊꯕ ꯉꯝꯒꯅꯤ ꯍꯥꯏꯕꯒꯤ ꯑꯩꯉꯣꯟꯗ ꯀꯔꯤꯒꯨꯝꯕ ꯐꯪꯂꯕꯗꯤ ꯑꯩꯅ ꯃꯍꯥꯛꯄꯨ ꯁꯣꯏꯗꯅꯃꯛꯀꯤ ꯂꯣꯏꯁꯤꯟꯒꯗꯧꯔꯤꯕꯅꯤ꯫ ꯀꯔꯤꯒꯨꯝꯕ ꯃꯗꯨꯒꯤ ꯐꯪꯗꯕ ꯇꯥꯔꯒꯗꯤ, ꯃꯗꯨꯒꯤ ꯂꯝꯕꯤ ꯑꯗꯣ ꯑꯩꯅ ꯎꯕ ꯐꯪꯗ꯭ꯔꯒꯗꯤ ꯃꯌꯥꯝ ꯆꯠꯇꯨꯅ ꯃꯍꯥꯛꯄꯨ ꯂꯣꯏꯁꯤꯜꯂꯨꯔꯁꯤ꯫ ꯑꯗꯨꯒ ꯍꯧꯖꯤꯛꯇꯤ ꯃꯍꯥꯛꯅ ꯊꯅꯝꯕ, ꯃꯍꯥꯛꯅ ꯁꯤꯖꯤꯟꯅꯔꯝꯕ ꯑꯩꯈꯣꯏꯒꯤ ꯂꯩꯀꯥꯏ ꯈꯨꯜ ꯑꯁꯤꯅ ꯑꯋꯥ ꯑꯅꯥ ꯇꯥꯕꯒꯤ ꯊꯕꯛ ꯄꯨꯡꯀꯣꯛ ꯀꯣꯛꯇꯨꯅ ꯂꯩꯔꯤꯕ ꯑꯁꯤ ꯐꯅꯅꯕꯒꯤ ꯑꯃꯗꯤ ꯃꯍꯩ ꯃꯔꯣꯡ ꯊꯥꯕ ꯌꯥꯅꯅꯕ ꯂꯩꯕꯥꯛ ꯑꯃ ꯁꯦꯝꯅꯅꯕꯒꯤꯗꯃꯛ ꯑꯩ ꯍꯣꯔꯦꯟ ꯅꯨꯃꯤꯗꯥꯡ ꯂꯥꯏ ꯑꯆꯧꯕ ꯑꯃ ꯈꯣꯏꯔꯝꯒꯗꯧꯔꯤꯕꯅꯤ꯫ ꯃꯁꯤꯗ ꯌꯨꯝꯒꯤ ꯃꯤꯑꯣꯏ ꯈꯨꯗꯤꯡꯃꯛꯅ ꯑꯃꯠꯇ ꯌꯥꯎꯕ ꯌꯥꯗꯦ꯫ ꯅꯈꯣꯏꯗꯤ ꯏꯃꯨꯡꯗ ꯊꯣꯡ ꯂꯣꯟꯁꯤꯜꯂꯒ ꯆꯦꯠꯅ ꯂꯩꯒꯗꯕꯅꯤ꯫ ꯇꯥꯟꯖꯥ ꯆꯥꯗ꯭ꯔꯕꯗꯤ ꯆꯔꯥꯏ ꯈꯣꯟꯕꯒ ꯑꯩꯒ ꯀꯥꯞꯅꯔꯛꯄꯁꯨ ꯌꯥꯏ꯫" ꯑꯗꯨꯝꯅ ꯍꯥꯏꯕꯗꯒꯤꯗꯤ ꯃꯌꯥꯝꯗꯣ ꯍꯣꯏ ꯍꯣꯏ ꯍꯥꯏꯗꯨꯅ ꯂꯩꯅꯈ꯭ꯔꯦ꯫ ꯃꯇꯝ ꯑꯗꯨꯗ ꯆꯤꯡꯈꯩ ꯉꯥꯛꯄꯅ ꯂꯥꯏ ꯈꯨꯔꯨꯝꯕꯗ ꯆꯪꯒꯗꯕ ꯄꯣꯠꯂꯝ ꯆꯩꯔꯝ, ꯉꯁꯥꯏ ꯑꯃꯥꯏꯕ ꯃꯀꯣꯛ ꯑꯗꯨꯅ ꯍꯥꯏꯔꯛꯈꯤꯕꯁꯤꯡ ꯑꯗꯣ ꯂꯣꯏꯅꯃꯛ ꯁꯤꯟ ꯂꯥꯡꯂꯤ꯫ ꯑꯗꯨꯒ ꯂꯩꯋꯥ ꯑꯗꯣ ꯁꯣꯟꯗꯤ ꯁꯣꯟꯗꯕꯤꯗ ꯃꯍꯥꯛꯀꯤ ꯊꯃꯣꯏꯅꯨꯡꯗ ꯃꯆꯤꯟꯗ ꯃꯨꯔꯨꯝ ꯃꯨꯔꯨꯝ ꯁꯣꯟꯗꯨꯅ ꯆꯤꯟꯐꯥ ꯄꯨꯔꯅꯕ ꯀꯟꯅ ꯍꯣꯠꯅꯔꯤ꯫ ꯃꯁꯤꯒꯤ ꯃꯇꯨꯡ ꯃꯇꯝ ꯑꯗꯨ ꯍꯧꯈꯤꯗꯨꯅ ꯅꯨꯃꯤꯗꯥꯡꯒꯤ ꯃꯇꯝ ꯑꯣꯏꯔꯛꯂꯤ꯫ ꯅꯨꯃꯤꯗꯥꯡꯒꯤ ꯃꯇꯝ ꯑꯣꯏꯔꯛꯂꯤꯕꯅꯤꯅ ꯀꯝꯗꯧꯔꯤ? ꯍꯧꯖꯤꯛꯇꯤ ꯑꯃꯥꯏꯕ ꯆꯔꯥꯏ ꯈꯣꯟꯕꯁꯨ ꯅꯨꯡꯉꯥꯏꯅ ꯇꯨꯝꯂꯤꯕꯤ꯫ ꯆꯤꯡꯈꯩ ꯉꯥꯛꯄꯅ ꯃꯍꯥꯛꯀꯤ ꯂꯩꯋꯥ ꯃꯟꯇ꯭ꯔ ꯀꯌꯥ ꯁꯤꯖꯤꯟꯅꯗꯨꯅ ꯂꯥꯏ ꯈꯨꯔꯨꯝꯐꯝ ꯑꯣꯏꯔꯤꯕ ꯈꯣꯡꯅꯥꯡ ꯃꯈꯣꯡ ꯑꯗꯨꯗ ꯂꯥꯛꯂꯤ꯫ ꯑꯗꯨꯒ ꯃꯍꯥꯛꯅ ꯈꯣꯡꯅꯥꯡ ꯍꯧꯔꯝꯕ ꯑꯗꯨꯒꯤ ꯑꯀꯣꯏꯕꯗ ꯀꯣꯏꯅ ꯀꯣꯏꯅ ꯆꯠꯇꯨꯅ ꯂꯩꯋꯥ ꯇꯤꯟꯋꯥ ꯀꯌꯥ ꯁꯣꯟꯗꯨꯅ ꯂꯥꯏ ꯇꯥꯏꯅꯔꯛꯄꯗ ꯈꯪꯍꯧꯗꯅ ꯃꯥꯅ ꯂꯩꯔꯤꯕ ꯖꯒꯥ ꯑꯗꯨꯒꯤ ꯑꯀꯣꯏꯕꯗ ꯂꯩꯕꯥꯛ ꯃꯅꯨꯡꯗꯒꯤ ꯌꯥꯝꯅ ꯅꯝꯊꯤꯕ ꯃꯅꯝꯒ ꯂꯣꯏꯅꯅ ꯑꯃꯨꯕ ꯃꯩꯈꯨꯁꯤꯡ ꯃꯔꯤ ꯃꯔꯤ ꯊꯣꯛꯂꯛꯂꯤ꯫ ꯇꯧꯔꯛꯂꯤꯕꯗꯨ ꯎꯕꯗ ꯆꯤꯡꯈꯩ ꯉꯥꯛꯄꯅ, "ꯑꯣ, ꯃꯁꯤꯗ ꯂꯩꯔꯤꯕꯁꯤꯡꯁꯤꯅ ꯂꯩꯕꯥꯛ ꯂꯩꯍꯥꯎꯁꯤꯡ ꯑꯁꯤ ꯆꯨꯞꯊꯣꯛꯄ ꯑꯃꯗꯤ ꯂꯩꯕꯥꯛꯀꯤ ꯃꯅꯨꯡ ꯑꯁꯤ ꯁꯥꯒꯠꯍꯟꯗꯨꯅ ꯎꯔꯥ ꯎꯔꯤ ꯄꯨꯝꯅꯃꯛ ꯁꯥꯏꯗꯠꯄ ꯑꯣꯏꯔꯦꯀꯣ꯫" ꯑꯗꯨꯝꯅ ꯋꯥꯈꯜ ꯈꯜꯂꯒ ꯂꯩꯋꯥ ꯑꯗꯣ ꯁꯣꯜꯂꯕ ꯃꯇꯨꯡꯗꯒꯤꯗꯤ ꯆꯤꯡꯈꯩ ꯉꯥꯛꯄꯒꯤ ꯃꯃꯥꯡꯗ ꯑꯃꯨꯕ ꯃꯩꯈꯨꯁꯤꯡ ꯑꯗꯨꯅ ꯁꯦꯝꯕ ꯃꯤꯒꯤ ꯃꯑꯣꯡ ꯃꯥꯟꯕ ꯃꯤꯇꯝ ꯑꯃ ꯊꯣꯔꯛꯂꯦ꯫ ꯃꯇꯝ ꯑꯗꯨꯗ ꯆꯤꯡꯈꯩ ꯉꯥꯛꯄꯅ, "ꯍꯥꯏ, ꯍꯧꯖꯤꯛꯇꯤ ꯑꯩꯒꯤ ꯌꯥꯊꯪ ꯑꯃꯨꯛ ꯇꯥꯔꯣ꯫ ꯆꯩꯔꯥꯏꯈꯣꯟꯕ ꯍꯥꯏꯔꯤꯕ ꯑꯃꯥꯏꯕ ꯑꯗꯨꯅ ꯇꯧꯍꯜꯂꯤꯕ ꯊꯕꯛ ꯈꯨꯗꯤꯡꯃꯛ ꯉꯁꯤꯗꯒꯤ ꯅꯪꯅ ꯇꯧꯕ ꯑꯃꯠꯇ ꯌꯥꯔꯔꯣꯏ꯫ ꯃꯗꯨꯒꯤ ꯃꯍꯨꯠꯇ ꯅꯍꯥꯛꯅ ꯆꯩꯔꯥꯏꯈꯣꯟꯕ ꯍꯥꯏꯔꯤꯕ ꯃꯤꯁꯛ ꯑꯗꯨꯒꯤ ꯃꯊꯛꯇ ꯅꯍꯥꯛꯅ ꯂꯥꯟꯗꯥꯁꯟꯒꯗꯕꯅꯤ꯫ ꯃꯍꯥꯛꯀꯤ ꯃꯁꯥ ꯃꯅꯨꯡꯗ ꯅꯍꯥꯛꯅ ꯆꯪꯗꯨꯅ ꯃꯍꯥꯛꯀꯤ ꯃꯁꯥ ꯑꯗꯣ ꯂꯦꯡꯉꯝ ꯁꯥꯉꯝꯗ꯭ꯔꯕ ꯑꯃꯗꯤ ꯆꯩꯅꯥꯈꯣꯜꯅ ꯄꯨꯡꯌꯣꯝ ꯌꯣꯝꯂꯕ ꯃꯁꯥ ꯑꯃ ꯑꯣꯏꯍꯟꯒꯗꯕꯅꯤ꯫ ꯃꯇꯝ ꯂꯩꯕ ꯈꯤꯕꯤꯛꯇ ꯃꯁꯥ ꯑꯗꯣ ꯄꯣꯔꯣꯛ ꯄꯣꯔꯣꯛ ꯆꯥꯛꯍꯟꯒꯗꯕꯅꯤ꯫ ꯐꯔꯦ, ꯑꯩꯅ ꯍꯥꯏꯔꯤꯕ ꯑꯁꯤꯃꯛ ꯇꯧꯔꯨꯔꯣ꯫ ꯀꯔꯤꯒꯨꯝꯕ ꯃꯍꯥꯛꯅ ꯃꯥꯒꯤ ꯑꯣꯏꯕ ꯌꯥꯊꯪ ꯄꯤꯔꯛꯂꯕꯁꯨ ꯅꯍꯥꯛꯅ ꯏꯜꯂꯣꯏꯗꯕꯅꯤ꯫ ꯃꯥꯅ ꯇꯧꯔꯤꯕ ꯊꯕꯛ ꯈꯨꯗꯤꯡꯃꯛ ꯑꯩꯅ ꯂꯣꯏꯅꯃꯛ ꯈꯪꯈ꯭ꯔꯦ ꯍꯥꯏꯕꯁꯤ ꯅꯍꯥꯛꯅ ꯈꯪꯍꯜꯂꯨꯒꯗꯕꯅꯤ꯫ ꯆꯠꯂꯣ, ꯆꯠꯂꯣ꯫" ꯑꯗꯨꯝꯅ ꯍꯥꯏꯔꯛꯄꯗꯒꯤꯗꯤ ꯑꯃꯨꯕ ꯃꯩꯈꯨꯁꯤꯡꯅ ꯁꯦꯝꯕ ꯃꯤꯇꯝ ꯑꯗꯣ ꯃꯐꯝ ꯑꯗꯨ ꯊꯥꯗꯣꯛꯇꯨꯅ ꯃꯥꯡꯈ꯭ꯔꯦ꯫ ꯁꯣꯝꯗꯅ ꯀꯝꯗꯧꯔꯤ? ꯆꯩꯔꯥꯏꯈꯣꯟꯕꯗꯣ ꯆꯤꯡꯈꯩ ꯉꯥꯛꯄꯅ ꯇꯧꯔꯤꯕꯁꯤꯡ ꯑꯗꯨꯗꯤ ꯈꯪꯗꯕꯅꯤꯅ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ꯫ ꯃꯇꯝ ꯑꯗꯨꯗ ꯆꯩꯔꯥꯏꯈꯣꯟꯕꯒꯤ ꯃꯁꯥꯗ ꯀꯔꯤꯒꯨꯝꯕ ꯁꯥꯎꯍꯨꯝ ꯑꯃ ꯐꯪꯕ ꯍꯧꯔꯛꯂꯤ꯫ ꯃꯍꯥꯛꯀꯤ ꯌꯨꯝꯒꯤ ꯑꯀꯣꯏꯕꯗ ꯀꯔꯤꯒꯨꯝꯕ ꯑꯃ ꯆꯠꯇꯨꯅ ꯂꯩꯔꯦ ꯍꯥꯏꯕꯁꯤ ꯃꯍꯥꯛꯅ ꯈꯪꯕ ꯍꯧꯔꯛꯂꯤ꯫ ꯆꯤꯡꯈꯩ ꯉꯥꯛꯄꯅ ꯊꯥꯔꯛꯈꯤꯕ ꯆꯩꯔꯥꯏꯈꯣꯟꯕꯅ ꯍꯥꯟꯅ ꯁꯤꯖꯤꯟꯅꯔꯝꯕ ꯆꯤꯡꯈꯩ ꯉꯥꯛꯄꯒꯤ ꯂꯩꯀꯥꯏ ꯈꯨꯜ ꯑꯗꯨꯕꯨ ꯑꯋꯥ ꯑꯅꯥ ꯇꯥꯍꯜꯂꯤꯕ, ꯃꯍꯩ ꯃꯔꯣꯡ ꯆꯨꯝꯍꯟꯗ꯭ꯔꯤꯕ ꯇꯤꯟꯃꯨ ꯂꯥꯏꯃꯨ ꯑꯗꯣ ꯆꯩꯔꯥꯏꯈꯣꯟꯕꯒꯤ ꯃꯅꯥꯛꯇ ꯂꯥꯛꯂꯕꯁꯨ ꯆꯩꯔꯥꯏꯈꯣꯟꯕꯒꯤ ꯌꯨꯝ ꯃꯅꯨꯡꯗꯗꯤ ꯆꯪꯕ ꯉꯝꯗ꯭ꯔꯗꯨꯅ ꯑꯀꯣꯏꯕꯗ ꯎꯪꯗꯨꯅ ꯂꯩꯔꯤꯕꯅꯤ꯫ ꯆꯩꯔꯥꯏꯈꯣꯟꯕꯅꯁꯨ ꯃꯍꯥꯛꯀꯤ ꯏꯃꯨꯡ ꯑꯗꯨꯗ ꯆꯪꯉꯛꯄ ꯉꯝꯗꯅꯕ ꯍꯥꯏꯗꯨꯅ ꯂꯩꯋꯥ ꯇꯤꯟꯋꯥ ꯀꯌꯥ ꯁꯣꯟꯗꯨꯅ ꯉꯥꯛꯊꯣꯛꯇꯨꯅ ꯂꯩꯔꯤꯕꯅꯤ꯫ ꯃꯔꯝ ꯑꯗꯨꯅ ꯇꯤꯟꯃꯨ ꯂꯥꯏꯃꯨ ꯑꯗꯣ ꯆꯪꯕ ꯉꯝꯗ꯭ꯔꯦ꯫ ꯃꯁꯤꯗꯒꯤꯗꯤ ꯆꯩꯔꯥꯏꯈꯣꯟꯕꯅ ꯌꯨꯝꯒꯤ ꯑꯀꯣꯏꯕꯗ ꯀꯔꯤꯅꯣꯃ ꯂꯩꯔꯦ ꯍꯥꯏꯕ ꯈꯪꯕꯗꯒꯤ ꯃꯍꯥꯛ ꯇꯞꯅ ꯍꯧꯒꯠꯂꯛꯂꯦ꯫ ꯑꯗꯨꯒ ꯃꯄꯥꯟꯗ ꯊꯣꯛꯂꯛꯇꯨꯅ ꯌꯦꯡꯕꯗꯗꯤ ꯃꯍꯥꯛꯅ ꯊꯥꯈꯤꯕ ꯆꯤꯡꯈꯩ ꯉꯥꯛꯄꯒꯤ ꯈꯨꯜꯕꯨ ꯑꯣꯠ ꯅꯩꯅꯅꯕꯒꯤꯗꯃꯛꯇ ꯁꯤꯖꯤꯟꯅꯈꯤꯕ ꯃꯍꯥꯛꯀꯤ ꯇꯤꯟꯃꯨ ꯂꯥꯏꯃꯨ ꯑꯗꯣ ꯑꯣꯏꯗꯨꯅ ꯂꯩꯔꯝꯂꯦ꯫ ꯃꯇꯝ ꯑꯗꯨꯗ ꯆꯩꯔꯥꯏꯈꯣꯟꯕꯅ, "ꯑꯣ, ꯅꯍꯥꯛ ꯍꯜꯂꯛꯂꯕ꯭ꯔꯥ? ꯅꯍꯥꯛꯅ ꯑꯃꯥꯏꯕ ꯆꯤꯡꯈꯩ ꯉꯥꯛꯄꯒꯤ ꯂꯩꯀꯥꯏ ꯈꯨꯜ ꯑꯗꯨꯕꯨ ꯀꯗꯥꯏ ꯌꯧꯅ ꯃꯥꯡꯍꯟ ꯇꯥꯛꯍꯜꯂꯝꯂꯕꯒꯦ?" ꯑꯗꯨꯝꯅ ꯍꯪꯂꯨꯕꯗꯨꯗ ꯀꯔꯤꯁꯨ ꯄꯥꯎꯈꯨꯝ ꯄꯤꯔꯝꯗꯅ ꯇꯤꯟꯃꯨ ꯂꯥꯏꯃꯨ ꯑꯗꯣ ꯁ꯭ꯋꯥꯏ ꯃꯥꯡꯈꯤꯗꯨꯅ ꯆꯩꯔꯥꯏꯈꯣꯟꯕꯒꯤ ꯃꯁꯥ ꯃꯅꯨꯡꯗ ꯆꯪꯈ꯭ꯔꯦ꯫ ꯑꯗꯨꯝꯅ ꯇꯧꯔꯛꯄꯗ ꯆꯩꯔꯥꯏꯈꯣꯟꯕꯗꯣ ꯃꯁꯥ ꯑꯗꯣ ꯂꯦꯡꯉꯝ ꯁꯥꯉꯝꯗꯕ, ꯏꯄꯠꯇ ꯄꯠꯊꯕ, ꯈꯣꯏꯔꯥꯡ ꯈꯣꯏꯁꯥꯎꯅꯕ, ꯑꯗꯨꯒ ꯃꯁꯥ ꯑꯗꯣ ꯌꯥꯝꯅ ꯕꯪ ꯕꯪ ꯁꯥꯒꯠꯂꯛꯂꯤ꯫ ꯑꯗꯨꯝꯅ ꯇꯧꯔꯛꯄꯗꯨꯗ ꯆꯩꯔꯥꯏ ꯈꯣꯟꯕꯅ, "ꯑꯣ, ꯑꯩꯃꯛꯅ ꯊꯥꯈꯤꯕ ꯈꯨꯠꯂꯥꯏ ꯑꯁꯤꯅ ꯑꯩꯉꯣꯟꯗ ꯍꯟꯗꯨꯅ ꯄꯥꯜꯂꯕ꯫ ꯃꯁꯤ ꯄꯨꯝꯅꯃꯛ ꯆꯤꯡꯈꯩ ꯉꯥꯛꯄꯅ ꯇꯧꯔꯛꯄ ꯉꯥꯛꯇꯅꯤ꯫ ꯑꯩꯅ ꯇꯧꯔꯛꯄ ꯊꯕꯛ ꯈꯨꯗꯤꯡꯃꯛ ꯃꯍꯥꯛꯅ ꯃꯇꯧ ꯀꯔꯝꯅ ꯈꯪꯂꯤꯕ? ꯃꯍꯥꯛꯅ ꯆꯤꯡꯈꯨꯜꯗ ꯆꯪꯗꯨꯅ ꯑꯃꯥꯏꯕ ꯑꯗꯨꯒꯤ ꯈꯣꯡꯒꯨꯜ ꯂꯤꯈꯤꯕꯅꯤ꯫ ꯃꯗꯨ ꯁꯣꯏꯗꯅꯃꯛꯀꯤ ꯊꯦꯡꯅꯔꯝꯂꯒꯅꯤ꯫ ꯍꯧꯖꯤꯛꯇꯤ ꯑꯩꯅ ꯑꯃꯨꯛ ꯀꯔꯤ ꯇꯧꯕ ꯉꯝꯕꯒꯦ ꯍꯥꯏꯕꯗꯨ ꯌꯦꯡꯕ ꯇꯥꯔꯦ꯫" ꯑꯁꯨꯝꯅ ꯋꯥꯈꯜ ꯈꯜꯂꯕ ꯃꯇꯨꯡꯗ ꯆꯩꯔꯥꯏ ꯈꯣꯟꯕꯅ ꯅꯣꯡꯉꯥꯟꯕ ꯌꯥꯔꯔꯣꯏ ꯍꯥꯏꯗꯨꯅ ꯃꯍꯥꯛꯀꯤꯁꯨ ꯂꯥꯏ ꯈꯨꯔꯨꯝꯅꯅꯕꯒꯤꯗꯃꯛꯇ ꯁꯦꯝ ꯁꯥꯔꯛꯂꯤ꯫ ꯅꯥꯀꯜ ꯑꯃꯗꯅ ꯆꯤꯡꯈꯩ ꯉꯥꯛꯄ ꯃꯌꯨꯝ ꯌꯧꯅꯅꯕ ꯒꯝ ꯒꯝ ꯆꯠꯂꯤꯉꯩ ꯃꯇꯝꯅꯤ꯫ ꯆꯩꯔꯥꯏ ꯈꯣꯟꯕꯅ ꯁꯣꯝꯗ ꯃꯍꯥꯛꯀꯤ ꯂꯥꯏ ꯈꯨꯔꯨꯝꯅꯅꯕ ꯄꯣꯠꯂꯝ ꯆꯩꯔꯝ ꯄꯨꯝꯅꯃꯛ ꯄꯨꯊꯣꯛꯇꯨꯅ ꯂꯥꯏ ꯇꯥꯏꯅꯗꯨꯅ ꯂꯥꯏ ꯈꯨꯔꯨꯝꯕ ꯍꯧꯔꯛꯂꯤ꯫ ꯑꯗꯨꯒ ꯃꯍꯥꯛꯀꯤ ꯃꯁꯥꯗ ꯆꯪꯗꯨꯅ ꯂꯩꯔꯤꯕ ꯇꯤꯟꯃꯨ ꯂꯥꯏꯃꯨ ꯑꯗꯣ ꯆꯤꯡꯊꯣꯛꯅꯕꯒꯤꯗꯃꯛꯇ ꯊꯧꯔꯥꯡ ꯇꯧꯔꯛꯂꯤ꯫ ꯃꯍꯥꯛꯀꯤ ꯃꯈꯨꯠ ꯌꯦꯠ ꯊꯪꯕ ꯑꯗꯨꯒꯤ ꯈꯨꯖꯦꯡ ꯑꯗꯨꯗ ꯃꯍꯥꯛꯅ ꯋꯥꯛꯊꯧꯅ ꯆꯠ ꯆꯤꯡꯗꯨꯅ ꯂꯦꯟꯊꯠꯂꯤ꯫ ꯃꯗꯨꯗꯒꯤꯗꯤ ꯏ ꯃꯌꯥꯝ ꯑꯃ ꯊꯣꯔꯛꯂꯤ꯫ ꯍꯥꯏꯔꯤꯕ ꯏꯁꯤꯡꯗꯣ ꯃꯍꯥꯛꯅ ꯂꯥ ꯂꯥꯇꯣꯟ ꯑꯃꯗ ꯐꯖꯅ ꯁꯔꯩ ꯀꯣꯟꯗꯨꯅ ꯌꯥꯁꯜꯂꯤ꯫ ꯑꯗꯨꯒ ꯃꯗꯨꯕꯨ ꯃꯍꯥꯛꯅ ꯂꯩꯋꯥ ꯇꯤꯟꯋꯥ ꯀꯌꯥ ꯁꯣꯟꯗꯨꯅ ꯃꯍꯥꯛꯅ ꯃꯥꯒꯤ ꯃꯃꯥꯡ ꯑꯗꯨꯗ ꯇꯞꯅ ꯍꯩꯗꯣꯛꯂꯤ꯫ ꯑꯗꯨꯝꯅ ꯇꯧꯔꯛꯄꯗꯨꯗ ꯆꯩꯔꯥꯏ ꯈꯣꯟꯕꯒꯤ ꯃꯁꯥ ꯃꯅꯨꯡꯗ ꯂꯩꯔꯝꯕ ꯇꯤꯟꯃꯨ ꯂꯥꯏꯃꯨ ꯑꯗꯣ ꯈꯦꯛꯅ ꯂꯥꯎꯅ ꯃꯄꯥꯟꯗ ꯑꯃꯨꯛ ꯊꯣꯔꯛꯂꯤ꯫ ꯑꯗꯨꯒ ꯏ ꯑꯗꯣ ꯄꯥꯛꯊꯗꯨꯅ ꯊꯛꯂꯤ꯫ ꯃꯇꯝ ꯑꯗꯨꯗ ꯆꯩꯔꯥꯏ ꯈꯣꯟꯕꯅ, "ꯇꯣ, ꯑꯗꯨꯅꯤꯗꯅ, ꯃꯥꯒꯨꯝꯕ ꯆꯤꯡꯈꯩ ꯉꯥꯛꯄꯅ ꯅꯪꯕꯨ ꯁꯥꯟꯅꯕ ꯃꯇꯤꯛꯂꯥ? ꯆꯥꯛꯊꯥꯛ ꯄꯤꯗꯕ ꯅꯪꯒꯤꯗꯃꯛꯇ ꯀꯔꯤꯗꯧꯕꯒꯤꯗꯃꯛꯇ ꯅꯪꯅ ꯂꯦꯞꯀꯗꯧꯔꯤꯕꯅꯣ? ꯑꯩ ꯍꯥꯏꯒꯦ ꯃꯨꯟꯅ ꯇꯥꯎ꯫ ꯍꯧꯖꯤꯛꯇꯤ ꯄꯔꯂꯣꯏꯒꯤ ꯃꯇꯝ ꯍꯥꯏꯕꯗꯨ ꯑꯣꯏꯔꯕꯅꯤ꯫ ꯑꯩꯒ ꯃꯥꯒ ꯁꯣꯛꯅꯕ ꯂꯥꯟ ꯍꯧꯖꯤꯛꯇꯤ ꯂꯣꯏꯁꯤꯜꯂꯒꯅꯤ꯫ ꯑꯃꯥꯏꯕ ꯆꯤꯡꯈꯩ ꯉꯥꯛꯄꯒꯤ ꯃꯅꯥꯛꯇ ꯅꯪꯒꯤ ꯈꯣꯡꯃꯤ ꯂꯥꯟꯃꯤ ꯃꯌꯥꯝꯒ ꯂꯣꯏꯅꯅ ꯆꯠꯀꯗꯕꯅꯤ꯫ ꯂꯩꯔꯝ ꯂꯩꯔꯝꯕ ꯈꯨꯗꯤꯡꯃꯛ ꯁꯥꯏꯗꯨꯅ ꯆꯥꯒꯗꯕꯅꯤ꯫ ꯃꯗꯨꯒꯤ ꯑꯌꯥꯕ ꯑꯩꯅ ꯄꯤꯔꯕꯅꯤ꯫ ꯑꯗꯨꯒ ꯋꯥꯐꯝ ꯑꯃꯅ, ꯍꯥꯏꯔꯤꯕ ꯊꯕꯛ ꯑꯁꯤ ꯉꯁꯤꯒꯤꯗꯤ ꯌꯥꯔꯔꯣꯏ꯫ ꯍꯌꯦꯡꯗꯒꯤ ꯇꯧꯒꯗꯕꯅꯤ꯫ ꯍꯌꯦꯡ ꯅꯨꯃꯤꯗꯥꯡꯗꯒꯤ ꯍꯧꯔꯒꯗꯕꯅꯤ꯫ ꯑꯗꯨꯗꯨꯒ ꯅꯈꯣꯏꯗ ꯆꯪꯖꯔꯛꯄ ꯑꯃꯗꯤ ꯅꯈꯣꯏꯗ ꯁꯤꯟꯊꯥ ꯄꯤꯔꯛꯄ ꯑꯃꯥꯏꯕ ꯑꯣꯏꯔꯕꯁꯨ ꯅꯈꯣꯏꯅ ꯆꯥꯒꯗꯕꯅꯤ꯫ ꯅꯈꯣꯏꯗ ꯃꯈꯣꯏꯅ ꯍꯥꯏꯔꯛꯄ ꯑꯃꯠꯇ ꯂꯧꯔꯣꯏꯗꯕꯅꯤ꯫ ꯃꯗꯨꯒꯤꯗꯃꯛ ꯆꯥꯛꯊꯥꯛ ꯑꯩꯅ ꯁꯦꯝ ꯁꯥꯗꯨꯅ ꯊꯅꯝꯒꯗꯕꯅꯤ꯫ ꯍꯌꯦꯡꯒꯤ ꯑꯍꯤꯡꯒꯤ ꯅꯨꯃꯤꯠ ꯑꯁꯤꯗ ꯅꯈꯣꯏꯅ ꯆꯤꯡꯈꯩ ꯉꯥꯛꯄꯒꯤ ꯈꯨꯜ ꯂꯩꯀꯥꯏ ꯑꯗꯨꯕꯨ ꯅꯈꯣꯏꯅ ꯁꯨꯝ ꯁꯥꯟꯅ ꯅꯩꯈꯥꯏꯒꯗꯕꯅꯤ꯫ ꯑꯃꯠꯇ ꯂꯦꯝꯅ ꯊꯥꯔꯣꯏꯗꯕꯅꯤ꯫ ꯍꯧꯖꯤꯛ ꯃꯈꯣꯏ ꯌꯥꯝꯅ ꯋꯥꯅꯔꯕ ꯃꯇꯝ ꯑꯁꯤꯗ ꯑꯃꯨꯛꯀ ꯍꯦꯟꯅ ꯋꯥꯍꯟꯒꯗꯕꯅꯤ꯫ ꯅꯈꯣꯏꯅ ꯉꯝꯖꯕ ꯃꯑꯣꯡꯗ ꯂꯥꯛꯅꯒꯗꯕꯅꯤꯀꯣ꯫" ꯑꯗꯨꯝꯅ ꯍꯥꯏꯔꯨꯕꯗꯨꯗ ꯇꯤꯃꯨ ꯂꯥꯏꯃꯨ ꯑꯗꯣ ꯍꯣꯏ ꯍꯥꯏꯔꯝꯗꯨꯅ ꯃꯐꯝ ꯑꯗꯨꯗꯒꯤ ꯃꯥꯡꯈ꯭ꯔꯦ꯫ ꯃꯗꯨꯒꯤ ꯃꯇꯨꯡ ꯆꯩꯔꯥꯏ ꯈꯣꯟꯕꯗꯣ ꯌꯥꯝꯅ ꯁꯥꯎꯅ ꯃꯍꯥꯛ ꯃꯥꯒꯤ ꯇꯨꯝꯐꯝ ꯀꯥꯗ ꯆꯪꯂꯛꯂꯤ꯫ ꯇꯨꯝꯊꯕ ꯌꯥꯗꯅ ꯍꯌꯦꯡꯒꯤ ꯅꯨꯃꯤꯠꯇ ꯀꯔꯤ ꯀꯔꯤ ꯂꯥꯏꯂꯣꯡ ꯆꯤꯊꯈꯤꯁꯤꯒꯦ ꯍꯥꯏꯗꯨꯅ ꯈꯟꯗꯨꯅꯇ ꯂꯩꯔꯤꯕꯅꯤ꯫ ꯑꯁꯨꯝꯅ ꯇꯧꯗꯨꯅ ꯃꯊꯪꯒꯤ ꯅꯣꯡ ꯑꯗꯨꯃꯛ ꯉꯥꯟꯈ꯭ꯔꯦ꯫ ꯑꯃꯥꯏꯕ ꯆꯩꯔꯥꯏ ꯈꯣꯟꯕꯗꯤ ꯍꯣꯔꯦꯟ ꯑꯆꯧꯕ ꯂꯥꯏ ꯈꯨꯔꯨꯝꯒꯗꯧꯔꯤꯕ ꯑꯃꯗꯤ ꯂꯩꯌꯥꯝ ꯊꯥꯒꯗꯕ ꯃꯔꯝꯅ ꯃꯍꯥꯛꯇꯤ ꯆꯔꯥꯒ ꯍꯦꯟꯕ ꯃꯈꯩ ꯂꯥꯏꯒꯤ ꯄꯣꯠꯂꯝ ꯆꯩꯔꯝ ꯁꯤꯟꯕ ꯂꯥꯡꯂꯤ꯫ ꯅꯥꯀꯜ ꯑꯃꯗꯅ ꯆꯤꯡꯈꯩ ꯉꯥꯛꯄꯁꯨ ꯈꯪꯉꯤ, ꯆꯩꯔꯥꯏ ꯈꯣꯟꯕꯅ ꯇꯨꯃꯤꯟꯅ ꯂꯩꯊꯣꯔꯛꯂꯣꯏ ꯍꯥꯏꯕꯁꯤ꯫ ꯃꯔꯝ ꯑꯗꯨꯅ ꯂꯩꯀꯥꯏ ꯈꯨꯜ ꯑꯗꯨꯒꯤ ꯃꯤꯌꯥꯝ ꯄꯨꯝꯅꯃꯛꯇ ꯋꯥꯐꯝ ꯈꯔ ꯍꯥꯏꯔꯤ꯫ ꯑꯆꯧꯕ ꯃꯤꯐꯝ ꯑꯃ ꯐꯝꯂꯒ, "ꯍꯣꯔꯦꯟꯗꯤ ꯀꯔꯤꯒꯨꯝꯕꯗ ꯑꯃꯥꯏꯕ ꯆꯩꯔꯥꯏ ꯈꯣꯟꯕꯅ ꯑꯩꯈꯣꯏꯒꯤ ꯏꯊꯛꯇ ꯑꯆꯧꯕ ꯂꯥꯟꯗꯥ ꯑꯃ ꯆꯠꯊꯔꯛꯄ ꯌꯥꯏ꯫ ꯃꯗꯨ ꯈꯪꯅ ꯑꯩꯈꯣꯏ ꯆꯦꯛꯁꯤꯟꯁꯤ꯫ ꯀꯔꯤꯒꯨꯝꯕꯗ ꯆꯩꯔꯥꯏ ꯈꯣꯟꯕꯅ ꯑꯩꯈꯣꯏꯗ ꯆꯠꯊꯔꯛꯀꯗꯧꯔꯤꯕ ꯂꯥꯟꯗꯥ ꯑꯁꯤꯗ ꯑꯩꯈꯣꯏꯒꯤ ꯂꯩꯀꯥꯏ ꯈꯨꯜ ꯑꯁꯦ ꯃꯨꯠꯈꯤꯕ ꯌꯥꯅ ꯂꯩꯔꯤꯕꯅꯤ꯫ ꯇꯤꯃꯨ ꯐꯠꯇꯕ, ꯂꯥꯏꯃꯨ ꯐꯠꯇꯕ ꯁꯔꯣꯏ ꯉꯥꯔꯣꯏꯅ ꯑꯩꯈꯣꯏꯗ ꯑꯅꯥ ꯂꯥꯏꯑꯣꯡ ꯈꯪꯗꯅ ꯅꯥꯍꯜꯂꯛꯀꯗꯧꯔꯤꯕꯅꯤ꯫ ꯆꯤꯛꯄ, ꯅꯥꯕ, ꯂꯦꯡꯕ, ꯊꯤꯟꯕ ꯑꯃꯗꯤ ꯁꯣꯔ ꯍꯣꯟꯕ ꯅꯨꯡꯉꯥꯏꯇꯕ, ꯐꯨꯟꯒꯠꯂꯛꯄ, ꯑꯩꯈꯣꯏꯒꯤ ꯏꯃꯤꯠꯇ ꯆꯨꯔꯤ ꯄꯥꯔꯤ ꯄꯪꯎꯗ ꯎꯍꯜꯂꯛꯇꯨꯅ ꯄꯪꯀꯤꯗ ꯀꯤꯕ ꯅꯠꯇ꯭ꯔꯒꯅ ꯀꯗꯥꯏꯗꯅꯣ ꯑꯃꯗ ꯆꯠꯂꯤꯕꯅꯤ ꯍꯥꯏꯗꯨꯅ ꯆꯠꯂꯒ ꯊꯥꯡ ꯇꯦꯟ ꯃꯔꯛꯇ ꯇꯥꯁꯟꯕ ꯀꯌꯥ ꯑꯃ ꯇꯧꯗꯨꯅ ꯄꯨꯈ꯭ꯔꯤꯗ ꯅꯝꯁꯤꯟꯗꯨꯅ, ꯇꯨꯔꯦꯜꯗ ꯅꯝꯁꯤꯟꯗꯨꯅ ꯑꯩꯈꯣꯏꯕꯨ ꯍꯥꯠꯀꯗꯧꯔꯤꯕꯅꯤ꯫ ꯃꯔꯝ ꯑꯁꯤꯅ ꯑꯩꯈꯣꯏ ꯆꯦꯛꯁꯤꯟꯁꯤ꯫ ꯀꯔꯤꯒꯨꯝꯕ ꯃꯇꯝꯗ ꯑꯩꯈꯣꯏꯅ ꯂꯩꯔꯤꯕ ꯖꯒꯥ ꯑꯁꯤꯗꯒꯤ ꯁꯨꯡꯍꯦꯟ ꯍꯦꯜꯂꯣꯏꯗꯕꯅꯤ꯫ ꯑꯩꯈꯣꯏꯅ ꯂꯩꯔꯤꯕ ꯌꯨꯝ ꯑꯁꯤꯒꯤ ꯑꯀꯣꯏꯕꯗ ꯑꯩꯈꯣꯏꯅ ꯊꯨꯝ ꯑꯃꯗꯤ ꯃꯆꯨ ꯆꯥꯏꯊꯣꯛꯀꯗꯕꯅꯤ, ꯑꯗꯨꯒ ꯃꯣꯔꯣꯛ ꯑꯁꯨꯕꯁꯨ ꯆꯥꯏꯊꯣꯛꯀꯗꯕꯅꯤ꯫ ꯍꯥꯏꯔꯤꯕꯁꯤꯡ ꯑꯁꯤ ꯇꯧꯗ꯭ꯔꯕꯗꯤ ꯅꯈꯣꯏ ꯉꯁꯤꯒꯤ ꯑꯍꯤꯡ ꯑꯁꯤꯗ ꯄꯨꯂꯞ ꯑꯣꯏꯅ ꯇꯥꯏꯕꯪꯄꯥꯟ ꯊꯥꯗꯣꯛꯈꯤꯕ ꯌꯥꯅ ꯂꯩꯔꯤ꯫ ꯇꯧꯕꯇꯕꯨ ꯅꯈꯣꯏꯅ ꯆꯥꯏꯊꯣꯛꯀꯗꯧꯔꯤꯕ ꯊꯨꯝ ꯑꯃꯗꯤ ꯃꯣꯔꯣꯛ ꯃꯆꯨꯁꯤꯡ ꯑꯗꯣ ꯂꯩꯋꯥ ꯃꯟꯇ꯭ꯔ ꯁꯣꯟꯒꯗꯕꯅꯤ꯫ ꯑꯗꯨꯅ ꯅꯈꯣꯏ ꯅꯈꯣꯏꯒꯤ ꯏꯃꯨꯡꯗ ꯆꯥꯏꯊꯣꯛꯀꯗꯕ ꯊꯨꯝ ꯃꯣꯔꯣꯛ ꯀꯩꯀꯥ ꯃꯌꯥꯝꯗꯣ ꯑꯩꯒꯤ ꯏꯅꯥꯛꯇ ꯂꯣꯏꯅꯃꯛ ꯄꯨꯔꯛꯂꯣ, ꯃꯗꯣ ꯑꯩꯅ ꯂꯣꯏꯅꯃꯛ ꯂꯩꯋꯥ ꯁꯣꯟꯕꯤꯔꯒꯦ꯫" ꯑꯗꯨꯝꯅ ꯍꯥꯏꯔꯛꯄꯗꯒꯤꯗꯤ ꯑꯃꯥꯏꯕ ꯆꯤꯡꯈꯩ ꯉꯥꯛꯄꯒꯤ ꯌꯨꯝꯗ ꯂꯣꯏꯅꯃꯛ ꯂꯥꯛꯇꯨꯅ ꯃꯈꯣꯏꯒꯤ ꯌꯨꯝꯗ ꯆꯥꯏꯊꯣꯛꯀꯗꯕ ꯊꯨꯝ, ꯃꯣꯔꯣꯛ ꯑꯃꯗꯤ ꯃꯆꯨꯅꯆꯤꯡꯕꯗꯣ ꯂꯩꯋꯥ ꯇꯤꯟꯋꯥ ꯁꯣꯟꯅꯅꯕꯒꯤꯗꯃꯛ ꯂꯥꯛꯅꯔꯛꯂꯤ꯫ ꯃꯇꯧ ꯑꯁꯨꯝꯅ ꯆꯤꯡꯈꯩ ꯉꯥꯛꯄꯁꯨ ꯅꯨꯃꯤꯗꯥꯡꯒꯤ ꯊꯧꯔꯥꯡ ꯄꯨꯝꯅꯃꯛ ꯁꯦꯝꯕ ꯁꯥꯕ ꯂꯣꯏꯔꯤ꯫ ꯅꯨꯃꯤꯗꯥꯡꯒꯤ ꯊꯧꯔꯝ ꯂꯥꯡꯕ ꯂꯣꯏꯁꯤꯜꯂꯛꯄꯗ ꯅꯨꯃꯤꯠ ꯇꯥꯔꯣꯝ ꯇꯥꯔꯣꯝ ꯇꯧꯔꯛꯂꯤ꯫ ꯃꯌꯥꯝ ꯄꯨꯝꯅꯃꯛꯁꯨ ꯂꯣꯏꯅꯃꯛ ꯆꯠꯅꯈ꯭ꯔꯦ꯫ ꯍꯧꯖꯤꯛꯇꯤ ꯃꯥꯒꯤ ꯃꯥꯒꯤ ꯌꯨꯝꯗ ꯆꯥꯏꯊꯣꯛꯄ ꯈꯣꯠꯇꯣꯛꯄ ꯑꯃꯗꯤ ꯁꯦꯝ ꯁꯥꯕ ꯀꯌꯥ ꯑꯃ ꯇꯧꯔꯤꯕꯅꯤ꯫ ꯇꯧꯔꯤꯕꯁꯤꯡ ꯑꯁꯤꯗ ꯊꯝꯕꯥꯜ ꯃꯔꯤꯛꯅ ꯆꯤꯡꯈꯩ ꯉꯥꯛꯄꯒꯤ ꯃꯅꯥꯛꯇ ꯆꯪꯁꯤꯜꯂꯛꯇꯨꯅ, "ꯂꯩꯀꯥꯏ ꯈꯨꯜ ꯑꯁꯤꯗ ꯂꯥꯟ ꯂꯥꯛꯄꯗꯧꯅ ꯇꯧꯔꯤꯕꯁꯤꯕꯨ, ꯃꯁꯤꯕꯨ ꯀꯝꯗꯧꯔꯤꯕꯖꯥꯠꯅꯣ?" "ꯍꯥꯏ, ꯅꯪꯁꯦ ꯂꯩꯀꯥꯏꯗ ꯂꯩꯇꯕ ꯅꯨꯄꯤꯒ ꯆꯞ ꯃꯥꯟꯅꯩꯗꯀꯣ꯫ ꯂꯩꯀꯥꯏ ꯑꯁꯤꯗ ꯊꯣꯛꯂꯤꯕ ꯊꯧꯗꯣꯛ ꯑꯁꯤ ꯅꯪ ꯀꯔꯤꯃꯠꯇ ꯈꯪꯗꯕꯔꯣ?" "ꯈꯪꯕꯨꯗꯤ ꯈꯪꯕ꯫ ꯑꯁꯨꯛ ꯌꯥꯝꯅ ꯋꯥꯅ ꯂꯩꯒꯗꯕꯒꯤ ꯁꯔꯨꯛ ꯑꯩꯈꯣꯏ ꯃꯌꯥꯝ ꯆꯠꯂꯒ ꯆꯔꯥꯏ ꯈꯣꯟꯕ ꯍꯥꯏꯕ꯭ꯔꯥ, ꯆꯤꯔꯥꯏ ꯈꯣꯟꯕ ꯍꯥꯏꯕ꯭ꯔꯥ, ꯃꯗꯨ ꯁꯠ ꯂꯣꯏꯁꯟꯕꯗꯤ ꯀꯔꯤ ꯀꯥꯏꯕꯒꯦ?" "ꯍꯥꯏ, ꯍꯧꯖꯤꯛ ꯃꯍꯥꯛ ꯂꯣꯠꯈ꯭ꯔꯦ꯫ ꯀꯗꯥꯏꯗ ꯂꯩꯔꯤꯕꯅꯣ ꯈꯪꯗꯦ꯫ ꯃꯥ ꯊꯤꯔꯒ ꯂꯩꯔꯤꯉꯩꯗ ꯑꯩꯈꯣꯏꯒꯤ ꯊꯋꯥꯏ ꯑꯁꯤ ꯍꯥꯟꯅ ꯃꯥꯡꯕꯅ ꯍꯥꯜꯂꯒꯅꯤꯅꯦ꯫ ꯃꯔꯝ ꯑꯗꯨꯅ ꯍꯣꯔꯦꯟ ꯑꯍꯤꯡꯗꯤ ꯃꯥꯒ ꯑꯩꯒꯁꯦ ꯑꯉꯝꯕ ꯆꯥꯡ ꯌꯦꯡꯅꯒꯗꯧꯔꯤꯕꯅꯤ꯫ ꯃꯐꯝꯅ ꯑꯩꯈꯣꯏꯒꯤ ꯈꯨꯟꯒꯤ ꯂꯧꯀꯣꯜꯗꯅꯤ꯫ ꯃꯥꯁꯨ ꯃꯥꯒꯤ ꯑꯣꯏꯕ ꯇꯤꯃꯨ ꯂꯥꯏꯃꯨꯁꯤꯡ ꯊꯥꯔꯛꯁꯅꯨ, ꯑꯩꯁꯨ ꯑꯩꯒꯤ ꯑꯣꯏꯕ ꯇꯤꯃꯨ ꯂꯥꯏꯃꯨꯁꯤꯡ ꯊꯥꯗꯣꯛꯇꯨꯅ ꯑꯉꯝꯕ ꯇꯥꯟꯅꯒꯗꯧꯔꯤꯕꯅꯤ꯫ ꯑꯗꯨꯒ ꯃꯃꯩꯊꯪꯗ ꯃꯥꯒ ꯑꯩꯒꯁꯦ ꯁꯌꯦꯡ ꯄꯥꯝꯕꯣꯝ ꯉꯥꯟꯅꯗꯨꯅ ꯃꯨꯛꯊꯦꯛꯅꯔꯛꯀꯗꯧꯔꯤꯕꯅꯤ꯫ ꯃꯥꯒꯤ ꯃꯥꯒꯤ ꯍꯩꯁꯤꯡꯕ ꯎꯠꯅꯔꯛꯀꯗꯧꯔꯤꯕꯅꯤ꯫ ꯌꯦꯡꯕꯗ ꯑꯉꯛꯄ ꯐꯪꯅ ꯐꯖꯔꯒꯗꯕ ꯂꯥꯟꯗꯥꯅꯤ꯫ ꯇꯧꯕꯇꯕꯨ ꯑꯃꯥꯏꯕ ꯆꯩꯔꯥꯏ ꯈꯣꯟꯕ ꯀꯌꯥꯒꯤ ꯃꯇꯤꯛ ꯍꯩꯔꯕꯒꯦ ꯍꯥꯏꯕꯗꯣ ꯑꯩꯅ ꯍꯧꯖꯤꯛ ꯍꯧꯖꯤꯛ ꯈꯪꯗ꯭ꯔꯦ꯫" "ꯐꯩ, ꯃꯥꯁꯨ ꯇꯧꯅꯤꯡꯕ ꯇꯧꯁꯅꯨ꯫ ꯃꯗꯨꯒꯤꯗꯃꯛ ꯑꯩꯅ ꯄꯨꯝꯅꯃꯛ ꯁꯦꯝꯕ ꯁꯥꯕ ꯂꯣꯏꯔꯕꯅꯤ꯫ ꯑꯗꯨꯒ ꯋꯥꯐꯝ ꯑꯃꯅ, ꯍꯣꯔꯦꯟ ꯅꯨꯃꯤꯗꯥꯡ ꯑꯁꯤ ꯅꯍꯥꯛ ꯇꯨꯃꯤꯟꯅ ꯂꯩꯕ ꯌꯥꯗꯦ꯫ ꯂꯥꯏꯅꯤꯡꯊꯧ ꯀꯥꯗ ꯑꯩꯒꯤꯗꯃꯛꯇ ꯅꯍꯥꯛꯅ ꯂꯥꯏ ꯈꯨꯔꯨꯝꯒꯗꯕꯅꯤ꯫ ꯂꯥꯏ ꯈꯨꯔꯨꯝꯂꯤꯉꯩ ꯃꯇꯝꯗ ꯀꯅꯥ ꯀꯅꯥꯒꯨꯝꯕꯅ ꯅꯪꯒꯤ ꯅꯃꯤꯡ ꯄꯟꯗꯨꯅ ꯀꯧꯔꯛꯂꯕ, ꯅꯠꯇ꯭ꯔꯒꯁꯨ ꯑꯩꯒꯤ ꯏꯃꯤꯡ ꯄꯟꯗꯨꯅ ꯀꯧꯔꯛꯂꯕ, ꯂꯩꯀꯥꯏ ꯈꯨꯜ ꯑꯁꯤꯗ ꯀꯅꯥꯅꯣꯝ ꯑꯋꯥꯕ ꯇꯥꯔꯦ, ꯑꯗꯨꯒꯤꯅꯤ ꯍꯥꯏꯗꯨꯅ ꯂꯥꯛꯂꯕ, ꯅꯍꯥꯛ ꯁꯨꯡꯊꯣꯛ ꯊꯣꯛꯄ ꯌꯥꯗꯦ, ꯁꯨꯡꯈꯨꯝ ꯈꯨꯝꯕ ꯌꯥꯗꯦ꯫ ꯅꯪꯅ ꯇꯧꯔꯤꯕ ꯊꯕꯛꯇꯨꯗ ꯑꯗꯨꯃꯛ ꯇꯧꯗꯨꯅ ꯂꯩꯒꯗꯕꯅꯤ꯫ ꯑꯩꯅ ꯂꯥꯛꯇ꯭ꯔꯤꯕ ꯐꯥꯎꯕꯗꯤ ꯅꯍꯥꯛ ꯑꯗꯨꯃꯛ ꯂꯩꯔꯝꯒꯗꯕꯅꯤ꯫ ꯑꯗꯣ ꯀꯔꯤꯒꯨꯝꯕ ꯑꯃꯇꯒ ꯍꯪꯒꯦ꯫" "ꯍꯥ, ꯀꯔꯤꯅꯣ ꯍꯥꯏꯌꯨꯅꯦ꯫" "ꯀꯔꯤꯒꯨꯝꯕꯗ ꯅꯪꯒꯤ ꯈꯣꯟꯖꯦꯜꯅ ꯑꯩꯕꯨ ꯀꯧꯔꯛꯂꯕꯗꯤ ꯀꯝꯗꯧꯅ?" "ꯃꯗꯨꯁꯨ ꯆꯨꯝꯃꯤꯗꯅ꯫ ꯑꯗꯨꯗꯤ ꯁꯨꯝꯗꯧꯁꯤ꯫ ꯑꯩꯅ ꯅꯉꯣꯟꯗ ꯍꯧꯈꯤꯕ ꯏꯕꯥꯅꯤꯒꯤ ꯑꯔꯨꯕ ꯋꯥꯐꯝꯁꯤꯡ ꯃꯊꯪ ꯃꯊꯪ ꯍꯥꯏꯔꯛꯂꯕ, ꯑꯗꯨꯒ ꯉꯁꯤ ꯑꯩꯅ ꯅꯉꯣꯟꯗ ꯁꯤꯟꯅꯔꯝꯂꯤꯕ ꯊꯕꯛ ꯑꯁꯤꯒꯤ ꯃꯇꯥꯡꯗ ꯋꯥꯔꯤ ꯂꯤꯔꯛꯂꯕ, ꯑꯗꯨꯗꯨꯒ ꯑꯩꯅ ꯅꯉꯣꯟꯗ ꯍꯥꯏꯈꯤꯕ ꯑꯔꯣꯟꯕ ꯋꯥꯔꯤ ꯀꯌꯥ ꯃꯊꯪ ꯃꯊꯪ ꯋꯥꯔꯤ ꯂꯤꯕ ꯍꯧꯔꯛꯂꯕꯗꯤ ꯃꯗꯨ ꯑꯩꯅꯤ ꯈꯪꯉꯨ꯫ ꯑꯗꯨꯒ ꯊꯣꯡꯗ ꯑꯩꯅ ꯑꯍꯨꯝꯂꯛꯇꯒꯤꯅ ꯃꯔꯤꯔꯛ ꯐꯥꯎꯕ ꯉꯥꯏꯍꯥꯛ ꯉꯥꯏꯍꯥꯛ ꯀꯥꯟꯅꯔꯒ ꯊꯤꯜꯂꯛꯀꯅꯤ꯫ ꯑꯗꯨꯒꯤ ꯃꯇꯨꯡ ꯑꯩꯅ ꯑꯩꯒꯤ ꯏꯆꯥꯅꯨꯄꯤꯒꯤ ꯃꯃꯤꯡ ꯑꯃꯗꯤ ꯃꯥꯒꯤ ꯌꯦꯛ ꯁꯂꯥꯏ ꯃꯊꯪ ꯃꯊꯪ ꯍꯥꯏꯖꯔꯛꯀꯅꯤ꯫ ꯃꯇꯝ ꯑꯗꯨ ꯈꯛꯇꯗ ꯅꯍꯥꯛꯅ ꯑꯩꯕꯨ ꯊꯥꯖꯒꯗꯕꯅꯤ, ꯊꯣꯡ ꯍꯥꯡꯒꯗꯕꯅꯤ꯫ ꯃꯗꯨ ꯅꯠꯇ꯭ꯔꯤꯕ ꯐꯥꯎꯕꯗꯤ ꯍꯥꯡꯕ ꯁꯨꯡꯌꯥ ꯌꯥꯗꯦ꯫ ꯑꯗꯨꯒ ꯃꯔꯨ ꯑꯣꯏꯅ ꯅꯪꯅꯕꯨ ꯆꯤꯡꯅꯔꯕꯗꯤ ꯑꯗꯨꯃꯛ ꯍꯥꯡꯂꯛꯂꯒꯅꯨ꯫ ꯅꯣꯡ ꯍꯦꯛ ꯉꯥꯟꯕꯒ ꯑꯗꯨꯃꯛ ꯍꯥꯡꯂꯛꯂꯣ꯫ ꯑꯗꯨꯒ ꯋꯥꯐꯝ ꯑꯃꯅ, ꯅꯪꯒꯤ ꯅꯃꯤꯠꯇ ꯅꯣꯡꯉꯥꯟꯕ ꯑꯣꯏꯅ ꯎꯍꯜꯂꯛꯂꯕꯁꯨ ꯃꯗꯨ ꯅꯍꯥꯛꯅ ꯊꯥꯖꯔꯣꯏꯗꯕꯅꯤ꯫ ꯋꯥꯈꯜꯅ, ꯄꯨꯛꯅꯤꯡꯅ ꯈꯟꯒꯗꯕꯅꯤ, ꯍꯧꯖꯤꯛ ꯅꯨꯃꯤꯠ ꯇꯥꯒꯗꯕ ꯉꯥꯏꯔꯤ, ꯀꯔꯝꯕ ꯅꯣꯡ ꯉꯥꯟꯒꯗꯧꯔꯤꯕꯅꯣ ꯍꯥꯏꯗꯅ꯫ ꯑꯗꯨꯒ ꯅꯣꯡ ꯉꯥꯜꯂꯛꯂꯕꯁꯨ ꯎꯆꯦꯛ ꯋꯥꯌꯥꯒꯤ ꯃꯈꯣꯜ, ꯌꯦꯟ ꯈꯣꯡꯕꯒꯤ ꯃꯈꯣꯜ ꯑꯃꯗꯤ ꯆꯔꯣꯏꯁꯤꯡꯒꯤ ꯃꯈꯣꯜ ꯇꯥꯗ꯭ꯔꯤꯕ ꯐꯥꯎꯕꯗꯤ ꯊꯣꯡ ꯍꯥꯡꯕ ꯌꯥꯗꯦꯀꯣ꯫ ꯐꯔꯦ, ꯇꯧꯒꯗꯕ ꯊꯕꯛ ꯃꯌꯥꯝ ꯑꯃ ꯋꯥꯠꯂꯤ ꯍꯧꯖꯤꯛ꯫ ꯑꯗꯨꯅ ꯅꯪꯁꯨ ꯍꯣꯔꯦꯟ ꯂꯥꯏ ꯈꯨꯔꯨꯝꯕꯗ ꯀꯔꯤ ꯀꯔꯤ ꯁꯦꯠꯀ ꯏꯟꯒꯗꯕ ꯑꯃꯗꯤ ꯀꯔꯤ ꯀꯔꯤ ꯇꯧꯕ, ꯀꯔꯤ ꯀꯔꯤ ꯇꯧꯔꯛꯀꯅꯤ ꯍꯥꯏꯕꯒꯤ ꯄꯨꯛꯅꯤꯡ ꯂꯧꯁꯤꯡ ꯊꯥꯗꯗꯨꯅ ꯂꯩꯔꯨꯔꯣ꯫ ꯑꯩꯁꯨ ꯂꯥꯏ ꯈꯨꯔꯨꯝꯅꯕ ꯄꯣꯠꯂꯝ ꯆꯩꯔꯝ ꯈꯔ ꯂꯥꯡꯈꯤꯒꯦ꯫ ꯑꯗꯨꯝꯅ ꯊꯝꯕꯥꯜ ꯃꯔꯤꯛꯇ ꯋꯥꯐꯝ ꯄꯨꯝꯅꯃꯛ ꯃꯦꯜꯂꯝꯂꯕ ꯃꯇꯨꯡꯗ ꯆꯤꯡꯈꯩ ꯉꯥꯛꯄ ꯄꯨꯡꯀꯪ ꯀꯪꯂꯕ ꯃꯈꯣꯏꯒꯤ ꯄꯨꯈ꯭ꯔꯤ ꯑꯗꯨꯗ ꯀꯨꯝꯊꯔꯛꯂꯤ꯫ ꯄꯨꯈ꯭ꯔꯤ ꯑꯗꯨꯒꯤ ꯃꯌꯥꯏꯗ ꯃꯍꯥꯛꯅ ꯊꯥꯡ ꯁꯨꯔꯤ ꯑꯃꯅ ꯍꯣꯒꯥꯏꯔꯤ꯫ ꯐꯅ ꯂꯨꯅ ꯈꯨꯅꯤꯡꯃꯨꯛꯀꯤ ꯆꯥꯡ ꯇꯧꯊꯔꯕ ꯃꯇꯨꯡꯗ ꯃꯍꯥꯛꯅ ꯂꯩꯕꯥꯛ ꯈꯔ ꯂꯧꯈꯠꯂꯛꯂꯤ꯫ ꯂꯩꯕꯥꯛ ꯑꯗꯣ ꯄꯨꯡꯀꯪ ꯀꯪꯂꯤ, ꯆꯣꯠ ꯆꯣꯠ ꯐꯥꯎꯕ ꯂꯥꯎꯖꯕ ꯅꯠꯇꯦ꯫ ꯃꯇꯝ ꯑꯗꯨꯗ ꯃꯍꯥꯛꯅ ꯂꯧꯈꯠꯂꯛꯂꯒ, "ꯂꯩꯕꯥꯛ ꯑꯁꯤ ꯐꯥꯎꯕ ꯈ꯭ꯔꯪ ꯈ꯭ꯔꯪ ꯍꯦꯛ ꯀꯪꯉꯤꯗ"꯫ ꯑꯁꯨꯝꯅ ꯈꯜꯂꯒ ꯃꯍꯥꯛꯅ ꯂꯩꯕꯥꯛ ꯑꯗꯣ ꯂꯧꯈꯠꯂꯛꯂꯤ꯫ ꯃꯗꯨꯒꯤ ꯃꯇꯨꯡ ꯂꯩꯕꯥꯛ ꯑꯗꯣ ꯃꯍꯥꯛꯅ ꯐꯤ ꯑꯃꯨꯕ ꯑꯃꯗ ꯌꯣꯝꯁꯤꯜꯂꯤ, ꯑꯗꯨꯒ ꯃꯍꯥꯛ ꯄꯔꯞ ꯄꯔꯞ ꯑꯃꯨꯛ ꯂꯥꯛꯂꯤ꯫ ꯐꯤ ꯑꯃꯨꯕ ꯃꯌꯣꯝ ꯑꯗꯣ ꯃꯍꯥꯛꯅ ꯁꯥꯏꯖꯤꯟꯗ ꯀꯤꯁꯤꯟꯗꯨꯅ ꯊꯝꯂꯕ ꯃꯇꯨꯡꯗ ꯇꯨꯔꯦꯟꯗ ꯑꯃꯨꯛ ꯀꯨꯝꯊꯔꯛꯂꯤ꯫ ꯈꯔ ꯈꯔ ꯀꯪꯂꯕ ꯇꯨꯔꯦꯟ ꯑꯗꯨꯒꯤ ꯃꯌꯥꯏꯗꯒꯤꯁꯨ ꯃꯅꯨꯡꯗꯒꯤ ꯂꯩꯕꯥꯛ ꯈꯔ ꯂꯧꯔꯒ ꯐꯤ ꯑꯉꯥꯡꯕ ꯑꯃꯗ ꯀꯤꯁꯤꯜꯂꯤ, ꯑꯗꯨꯒ ꯁꯥꯏꯖꯤꯟꯗ ꯀꯤꯁꯤꯟꯗꯨꯅ ꯊꯝꯂꯤ꯫ ꯑꯁꯨꯝꯅ ꯏꯔꯝ, ꯈꯣꯡꯂꯝ, ꯈꯣꯡꯕꯥꯜ, ꯂꯨꯄꯥꯟ, ꯂꯧꯕꯨꯛꯅꯆꯤꯡꯕꯗꯒꯤ ꯀꯣꯏꯈꯣꯝ ꯈꯣꯝꯃꯨꯔꯒ ꯃꯍꯥꯛꯅ ꯄꯨꯝꯅꯃꯛ ꯇꯥꯁꯤꯜꯂꯒ ꯆꯐꯨ ꯑꯃꯗ ꯍꯥꯞꯆꯤꯜꯂꯒ ꯆꯐꯨ ꯑꯗꯨꯒꯤ ꯃꯊꯛꯇꯨꯅ ꯐꯤꯔꯣꯟ ꯇꯔꯦꯠ ꯂꯣꯜꯂꯒ ꯄꯩꯌꯥꯅ ꯀ꯭ꯔꯛ ꯀ꯭ꯔꯛ ꯂꯥꯎꯅ ꯀꯤꯁꯤꯟꯗꯨꯅ ꯃꯈꯣꯏꯒꯤ ꯌꯨꯝꯒꯤ ꯃꯥꯡꯒꯣꯜꯒꯤ ꯐꯝꯃꯦꯜꯒꯤ ꯀꯥꯆꯤꯜ ꯑꯗꯨꯗ ꯊꯝꯈ꯭ꯔꯦ꯫ ꯋꯥꯔꯤ ꯑꯁꯤꯒꯤ 14ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ 15ꯁꯨꯕ ꯇꯥꯡꯀꯛꯇꯅ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫